ꯑꯍꯥꯟꯕꯃꯛꯇꯗ ꯅꯤꯂꯝ ꯂꯩꯃꯅ ꯃꯌꯥꯝꯕꯨ ꯏꯀꯣꯛꯅꯣꯅ ꯈꯨꯔꯨꯝꯖꯔꯤ꯫ ꯉꯁꯤꯁꯨ ꯑꯃꯨꯛ ꯄꯨꯗꯨꯅ ꯂꯥꯛꯆꯔꯤꯕ ꯋꯥꯔꯤ ꯑꯁꯤ ꯂꯩꯕꯥꯛ ꯂꯩꯒꯨꯝꯅ ꯍꯧꯖꯕꯤ ꯎꯇꯣꯟ ꯊꯛꯀꯤ ꯂꯩꯍꯥꯎ ꯍꯥꯏꯔꯤꯕ ꯋꯥꯔꯤ ꯑꯗꯨꯒꯤ ꯑꯍꯨꯝꯁꯨꯕ ꯁꯔꯨꯛꯅꯤ꯫ ꯃꯌꯥꯝ ꯄꯨꯟꯅ ꯇꯥꯃꯤꯟꯅꯔꯁꯤ꯫ ꯂꯩꯍꯥꯎ ꯑꯗꯨ ꯃꯌꯨꯝꯗ ꯃꯌꯥꯝ ꯆꯪꯗꯨꯅ ꯄꯨꯊꯔꯛꯂꯦ꯫ ꯃꯌꯥꯝ ꯑꯗꯨꯗꯤ ꯃꯍꯥꯛ ꯑꯁꯤ ꯗꯣꯛꯇꯔꯅ ꯈꯨꯠ ꯊꯥꯔꯕꯅꯤ, ꯃꯍꯥꯛ ꯍꯤꯡꯂꯔꯣꯏ ꯍꯥꯏꯅ ꯃꯌꯥꯝ ꯑꯗꯨꯗꯤ ꯑꯗꯨꯃꯛ ꯈꯟꯅꯔꯝꯃꯤ꯫ ꯌꯨꯝꯗ ꯄꯨꯊꯔꯛꯇꯨꯅ ꯃꯍꯥꯛꯅ ꯆꯥꯅꯤꯡ ꯆꯥꯅꯤꯡꯕ ꯄꯤꯖꯗꯨꯅ ꯃꯍꯥꯛꯀꯤ ꯃꯅꯥꯛ ꯑꯗꯨꯗ ꯃꯤꯑꯣꯏ ꯑꯍꯨꯝ ꯃꯔꯤꯗꯤ ꯂꯦꯡꯗꯅ ꯑꯁꯨꯃꯛ ꯂꯩꯔꯝꯃꯤ꯫ ꯑꯁꯨꯝꯅ ꯊꯥ 2-3 ꯑꯁꯤ ꯂꯩꯍꯥꯎꯕꯨ ꯁꯦꯟꯅꯗꯨꯅ ꯃꯆꯤꯜ ꯃꯅꯥꯎ ꯃꯌꯥꯝ ꯑꯃꯗꯤ ꯊꯦꯝꯕꯨꯡꯒ ꯂꯣꯏꯅꯅ ꯁꯦꯟꯅ ꯁꯦꯟꯅꯗꯨꯅ ꯂꯨꯅ ꯆꯥꯟꯅ ꯇꯧꯗꯨꯅ ꯂꯩꯔꯛꯂꯕꯗ ꯂꯩꯍꯥꯎ ꯑꯗꯨ ꯃꯁꯥ ꯈꯖꯤꯛꯇꯤ ꯀꯟꯈꯠꯂꯛꯂꯝꯃꯤ꯫ ꯋꯥ ꯐꯥꯎꯕ ꯉꯥꯡꯕ ꯉꯝꯗꯅ ꯇꯥ ꯇꯥꯗꯨꯅ ꯂꯩꯔꯝꯕ ꯑꯗꯨꯗꯒꯤ ꯋꯥ ꯐꯥꯎꯕꯗꯤ ꯉꯥꯡꯗꯨꯅ ꯈꯔ ꯈꯖꯤꯛ ꯍꯧꯒꯠꯄ ꯉꯝꯅ ꯐꯝꯕ ꯂꯦꯞꯄ ꯐꯥꯎꯕꯗꯤ ꯉꯝꯂꯛꯂꯦ꯫ ꯑꯁꯨꯝꯅ ꯐꯔꯛꯀꯅꯤ ꯍꯥꯏꯕꯒꯤ ꯊꯥꯖꯕ ꯂꯩꯔꯨꯗ꯭ꯔꯕ ꯃꯌꯥꯝ ꯑꯗꯨꯅ ꯍꯔꯥꯎꯕꯅ ꯂꯣꯏꯔꯝꯃꯤ꯫ ꯅꯍꯥꯟ ꯃꯈꯩ ꯊꯕꯛ ꯏꯪꯈꯥꯡ ꯁꯨ ꯅꯣꯝꯒꯅꯤ ꯍꯥꯏꯕ ꯀꯥꯎꯕ ꯃꯈꯩ ꯂꯩꯍꯥꯎꯕꯨ ꯁꯦꯟꯅꯗꯨꯅ ꯂꯩꯔꯤꯕ ꯂꯩꯍꯥꯎꯒꯤ ꯃꯆꯤꯟ ꯃꯅꯥꯎ ꯑꯃꯗꯤ ꯃꯃꯥ ꯃꯄꯥ ꯑꯃꯗꯤ ꯊꯦꯝꯕꯨꯡꯁꯨ ꯍꯔꯥꯎꯕ ꯐꯣꯡꯗꯣꯛꯅꯔꯕ ꯃꯇꯨꯡꯗ ꯃꯥꯒꯤ ꯃꯥꯒꯤ ꯊꯕꯛꯁꯤꯡ ꯑꯗꯨ ꯇꯞꯅ ꯇꯞꯅ ꯄꯥꯡꯕ ꯍꯧꯅꯔꯛꯂꯤ꯫ ꯂꯩꯍꯥꯎꯒꯤ ꯃꯅꯥꯛ ꯑꯗꯨꯗ ꯃꯤ ꯏꯔꯥꯛ ꯂꯥꯛꯄ ꯍꯥꯏꯕꯗꯨ ꯑꯣꯏꯈꯤꯗ꯭ꯔꯦ꯫ ꯃꯇꯝ ꯑꯁꯤꯗ ꯃꯍꯥꯛꯀꯤ ꯃꯆꯥꯅꯨꯄꯤ ꯑꯗꯨꯅ ꯂꯩꯍꯥꯎꯒꯤ ꯃꯇꯦꯡ ꯀꯌꯥꯃꯔꯨꯝ ꯑꯃꯁꯨ ꯄꯥꯡꯕꯤꯔꯝꯃꯤ꯫ ꯅꯧꯖꯔꯤꯕꯤ ꯃꯈꯨꯠ ꯑꯗꯨꯅ ꯃꯃꯥꯅ ꯆꯥꯛ ꯆꯥꯔꯝꯕ ꯃꯐꯝ ꯑꯗꯨ ꯋꯥꯏ ꯇꯩꯕꯗꯨ ꯌꯦꯡꯕꯗ ꯀꯌꯥꯗꯗꯤ ꯅꯨꯡꯁꯤꯔꯕ꯫ ꯃꯃꯥꯅ ꯃꯆꯥꯅꯨꯄꯤ ꯑꯗꯨꯗ ꯍꯥꯏꯔꯛꯏ, "ꯏꯕꯦꯝꯃ, ꯅꯅꯥꯎ ꯃꯆꯥꯁꯦ ꯑꯃꯨꯛꯇ ꯏꯔꯨꯖꯊꯣꯛꯅꯕ ꯇꯧꯁꯤ꯫ ꯏꯃꯥꯒꯅꯦ ꯃꯅꯤꯡꯗꯒꯤ ꯏꯁꯤꯡ ꯈꯔ ꯁꯣꯛꯂꯨꯁꯤ ꯂꯥꯎ꯫" "ꯏꯃꯥ, ꯑꯩꯕꯨ ꯍꯩꯒꯗ꯭ꯔꯣ?" "ꯂꯥꯛꯑꯣ, ꯃꯃꯥ ꯇꯥꯛꯀꯦꯁꯦ꯫ ꯂꯥꯛꯑꯣ, ꯂꯥꯛꯑꯣ꯫ ꯅꯦꯅꯦ ꯂꯩꯔꯝꯂꯕꯁꯨꯅꯦ, ꯅꯦꯅꯦꯗ ꯍꯦꯛ ꯁꯣꯛꯍꯜꯍꯧꯁꯤ꯫" ꯁꯅꯥꯕꯨꯜ ꯑꯃ ꯄꯥꯏꯗꯨꯅ ꯊꯣꯛꯂꯛꯄꯗꯨ ꯎꯕꯗ ꯊꯦꯝꯕꯨꯡꯒꯤ ꯃꯆꯥꯅꯨꯄꯤ ꯑꯗꯨ ꯃꯅꯤꯡꯗ ꯀꯣꯟ ꯐꯦꯡꯗꯨꯅ ꯂꯩꯔꯝꯕꯗꯒꯤ ꯃꯍꯥꯛꯀꯤ ꯃꯅꯥꯎꯅꯨꯄꯥ ꯑꯗꯨ ꯃꯍꯥꯛꯅ ꯀꯣꯟ ꯐꯦꯡꯕ ꯑꯗꯨ ꯉꯥꯏꯗꯨꯅ ꯂꯩꯔꯝꯕꯗꯨ ꯃꯁꯥ ꯁꯥꯒꯜ ꯑꯗꯨꯗ ꯄꯥꯏꯗꯨꯅ ꯐꯠ ꯏꯃꯨꯡꯗ ꯆꯤꯡꯁꯤꯟꯈ꯭ꯔꯒ ꯃꯅꯤꯡ ꯊꯣꯡ ꯑꯗꯨ ꯐꯠ ꯊꯤꯡꯖꯤꯟꯈꯤꯔꯝꯃꯤ꯫ ꯃꯈꯣꯏꯅ ꯇꯧꯔꯤꯕ ꯑꯗꯨ ꯂꯩꯍꯥꯎ ꯑꯗꯨ ꯌꯦꯡꯕꯇꯃꯛ ꯌꯦꯡꯉꯤ, ꯃꯈꯥ ꯇꯥꯅ ꯀꯔꯤꯁꯨ ꯀꯧꯔꯨꯕ ꯇꯧꯗꯦ꯫ ꯃꯅꯤꯡ ꯑꯗꯨꯗ ꯂꯥꯛꯇꯨꯅ ꯄꯨꯈ꯭ꯔꯤ ꯃꯄꯥꯜ ꯑꯗꯨꯗ ꯂꯦꯞꯂꯒ ꯃꯆꯥꯅꯨꯄꯤ ꯑꯄꯤꯛꯄꯗꯨꯕꯨ ꯄꯨꯈ꯭ꯔꯤ ꯑꯗꯨꯗ ꯊꯥꯔꯤꯕ ꯈꯔ ꯑꯗꯨꯒꯤ ꯃꯈꯥꯗ ꯀꯨꯝꯍꯜꯂꯝꯃꯤ꯫ "ꯏꯃꯥ, ꯏꯁꯤꯡꯗꯣ ꯊꯟꯒꯗꯕ ꯀꯌꯥꯝ ꯋꯥꯠꯂꯤꯒꯦ?" "ꯏꯕꯦꯝꯃ, ꯑꯁꯤꯅ ꯌꯥꯔꯅꯤ꯫ ꯌꯥꯔꯦ, ꯌꯥꯔꯦ, ꯀꯥꯈꯠꯂꯛꯑꯣ꯫" "ꯕꯦꯝꯃ, ꯇꯞꯅ ꯇꯧꯀꯣ, ꯑꯃꯨꯛ ꯅꯥꯟꯊꯨꯅꯤ꯫" ꯂꯩꯍꯥꯎꯒꯤ ꯑꯅꯥꯕꯗꯨꯅ ꯃꯄꯨꯡ ꯐꯥꯅ ꯐꯔꯕꯗ ꯍꯧꯖꯤꯛꯇꯤ ꯂꯩꯍꯥꯎ ꯑꯗꯨ ꯃꯁꯥ ꯌꯥꯝꯅ ꯀꯜꯂꯦ꯫ ꯃꯍꯥꯛꯅ ꯆꯤꯡꯅꯔꯝꯕ ꯅꯨꯡꯉꯥꯏꯇꯕ ꯄꯨꯝꯅꯃꯛꯁꯤꯡ ꯑꯗꯨ ꯃꯃꯨꯠ ꯇꯥꯅ ꯌꯦꯡꯕ ꯍꯧꯔꯒꯦ ꯍꯥꯏꯅ ꯑꯃꯥꯏꯕꯤ ꯑꯃꯒꯤ ꯃꯌꯨꯝꯗ ꯆꯠꯂꯦ꯫ ꯑꯗꯨꯒ ꯃꯉꯣꯟꯗ ꯑꯉꯥꯡ ꯊꯣꯡ ꯊꯤꯡꯂꯝꯂꯤꯕ, ꯃꯍꯥꯛꯀꯤ ꯃꯄꯨꯔꯣꯏꯕꯗ ꯇꯧꯔꯝꯂꯤꯕ ꯐꯠꯇꯕꯁꯤꯡ ꯑꯗꯨ ꯀꯅꯥꯅ ꯇꯧꯔꯤꯕꯅꯣ ꯍꯥꯏꯅ ꯀꯨꯞꯅ ꯃꯥꯏꯕꯤ ꯑꯗꯨꯗ ꯍꯪꯗꯨꯅ ꯌꯦꯡꯂꯝꯃꯤ꯫ ꯀꯨꯞꯅ ꯑꯃꯥꯏꯕꯤ ꯑꯗꯨꯒ ꯇꯥꯟꯅꯔꯝꯃꯤ꯫ ꯑꯗꯨꯕꯨ ꯃꯍꯥꯛꯅ ꯀꯨꯞꯅ ꯌꯦꯡꯂꯕꯒꯤ ꯇꯨꯡꯗ ꯃꯈꯣꯏꯗ ꯑꯗꯨꯝꯅ ꯇꯧꯔꯛꯂꯤꯕ ꯃꯤꯁꯛ ꯑꯗꯨ ꯃꯍꯥꯛꯅ ꯈꯪꯕ ꯉꯝꯂꯦ꯫ ꯑꯇꯩ ꯀꯅꯥꯁꯨ ꯅꯠꯇꯦ, ꯊꯦꯝꯕꯨꯡꯒꯤ ꯃꯃꯥ ꯑꯃꯗꯤ ꯃꯄꯥꯅ ꯇꯧꯕꯅꯤ꯫ ꯀꯔꯝꯅꯗꯤ ꯂꯃꯟ ꯈꯨꯝꯂꯨꯅꯤ? ꯐꯠꯇꯕ ꯃꯈꯣꯏꯒ ꯆꯞ ꯃꯥꯟꯅꯅ ꯃꯈꯣꯏꯅ ꯇꯧꯔꯤꯕ ꯊꯧꯑꯣꯡ ꯑꯗꯨꯝꯅ ꯂꯩꯍꯥꯎꯅ ꯇꯧꯕꯁꯨ ꯈꯛ ꯄꯥꯝꯗꯦ꯫ ꯃꯍꯥꯛ ꯌꯨꯝꯗ ꯍꯜꯂꯛꯂꯗꯨꯅ ꯋꯥꯈꯜ ꯌꯥꯝ ꯃꯨꯟꯅ ꯈꯟꯗꯨꯅ ꯂꯩꯔꯝꯃꯤ꯫ ꯃꯃꯩꯊꯪꯗ ꯃꯍꯥꯛꯅ ꯋꯥꯈꯜ ꯑꯃꯗꯤ ꯂꯥꯛꯂꯦ꯫ ꯍꯧꯖꯤꯛꯇꯤ ꯃꯈꯣꯏꯁꯨ ꯃꯆꯥꯅꯨꯄꯥ ꯑꯃꯗꯤ ꯃꯆꯥꯅꯨꯄꯤ ꯄꯣꯛꯇꯨꯅ ꯄꯥꯟꯕ ꯌꯨꯝꯕꯥꯜ ꯍꯥꯏꯕꯗꯨ ꯑꯣꯏꯔꯕꯅꯤꯅ ꯇꯔꯥꯏ ꯇꯔꯥꯏ ꯂꯩꯕ ꯌꯥꯔꯛꯇ꯭ꯔꯦ꯫ ꯇꯨꯡꯒꯤ ꯈꯟꯗꯕ ꯌꯥꯔꯛꯇ꯭ꯔꯦ꯫ ꯇꯨꯡꯒꯤ ꯌꯥꯏꯐꯅꯕꯒꯤꯗꯃꯛ ꯈꯟꯕꯒꯤ ꯃꯇꯝꯅꯤ꯫ ꯑꯗꯨꯅ ꯃꯈꯣꯏ ꯉꯝꯂꯤꯕ ꯃꯈꯩ ꯊꯕꯛ ꯁꯨꯗꯨꯅ, ꯁꯦꯟ ꯇꯥꯟꯗꯨꯅ ꯂꯟ ꯊꯨꯝ ꯂꯦꯞꯁꯤꯟꯅꯕ ꯍꯣꯠꯅꯕ ꯍꯧꯔꯛꯂꯝꯃꯤ꯫ ꯆꯥꯕ ꯃꯆꯦꯠ, ꯁꯦꯠꯄ ꯃꯆꯦꯠ ꯇꯧꯗꯨꯅ, ꯋꯥꯅ ꯇꯨꯡꯁꯤꯟ ꯇꯨꯡꯁꯤꯟꯗꯨꯅ, ꯍꯣꯠꯅ ꯍꯣꯠꯅꯗꯨꯅ ꯂꯥꯛꯄꯅ ꯃꯇꯝ ꯈꯔꯒꯤ ꯃꯇꯨꯡꯗ ꯍꯧꯖꯤꯛꯇꯤ ꯃꯈꯣꯏꯒꯤ ꯂꯟ ꯊꯨꯝ ꯑꯍꯥꯟꯕ ꯑꯣꯏꯅ ꯂꯧꯈꯥꯏ ꯑꯃꯗꯤ ꯂꯦꯞꯁꯤꯟꯕ ꯉꯝꯖꯔꯦ꯫ ꯃꯥꯏꯀꯩ ꯑꯃꯠꯇꯅꯁꯨ ꯅꯠꯇꯦ ꯂꯩꯍꯥꯎꯒ ꯊꯦꯝꯕꯨꯡꯒꯤ ꯌꯨꯝꯕꯥꯜꯗ ꯑꯌꯦꯠ ꯑꯄꯟ ꯊꯣꯛꯍꯜꯂꯤꯕ꯫ ꯃꯥꯏꯀꯩ ꯀꯌꯥꯃꯔꯨꯝ ꯑꯃꯗꯒꯤꯅꯤ꯫ ꯃꯈꯣꯏꯅ ꯂꯧꯁꯤꯡ ꯑꯗꯨ ꯂꯩꯈꯤꯕ ꯎꯕꯗ ꯊꯦꯝꯕꯨꯡꯕꯨ ꯍꯥꯟꯅꯗꯒꯤ ꯃꯃꯥ ꯑꯇꯣꯝꯕꯤꯅ ꯃꯤꯑꯣꯠ ꯃꯤꯅꯩ ꯇꯧꯕ ꯃꯇꯝꯗ ꯈꯔ ꯌꯦꯡꯁꯤꯟꯕꯤꯕ ꯁꯥꯗꯨꯅ ꯁꯦꯟꯅꯕꯤꯔꯛꯄ ꯃꯟꯗꯣꯝꯆꯥ ꯑꯃꯁꯨ ꯑꯃꯨꯛ ꯆꯣꯡꯊꯣꯔꯛꯂꯦ꯫ ꯂꯩꯍꯥꯎꯕꯨ ꯈꯪꯍꯟꯗꯅ ꯊꯦꯝꯕꯨꯡ ꯑꯗꯨꯗ ꯊꯦꯝ ꯅꯧꯗꯨꯅ ꯃꯟꯗꯣꯝꯆꯥ ꯑꯗꯨꯅ ꯃꯈꯣꯏꯒꯤ ꯂꯧ ꯑꯗꯨꯕꯨ ꯎꯗꯨꯅ ꯃꯈꯣꯏꯗꯁꯨ ꯈꯔ ꯃꯈꯩ ꯄꯤꯖꯧ ꯍꯥꯏꯅ ꯊꯦꯝꯕꯨꯡꯗ ꯊꯦꯝꯂꯝꯃꯤ꯫ ꯑꯍꯥꯟꯕ ꯑꯣꯏꯅ ꯂꯩꯍꯥꯎꯁꯨ ꯃꯁꯥꯒꯤ ꯂꯧꯐꯝꯗ ꯂꯧ ꯁꯨꯖꯔꯤ꯫ ꯃꯍꯥꯛ ꯋꯥꯈꯜꯗꯨ ꯀꯌꯥꯗꯗꯤ ꯅꯨꯡꯉꯥꯏꯖꯔꯕ꯫ ꯂꯧ ꯁꯨꯕ ꯑꯗꯨ ꯃꯟꯗꯣꯝꯆꯥꯅꯤ ꯍꯥꯏꯔꯤꯕ ꯑꯗꯨꯒ ꯄꯨꯟꯅ ꯄꯨꯟꯅ ꯆꯠꯃꯤꯟꯅꯩ꯫ ꯃꯈꯣꯏꯅ ꯑꯗꯨꯝꯅ ꯅꯨꯡꯉꯥꯏ ꯌꯥꯏꯐꯅ ꯄꯥꯜꯂꯛꯄꯁꯤ ꯎꯕꯗ ꯃꯈꯣꯏꯕꯨ ꯅꯨꯡꯁꯤꯕꯤꯕ ꯀꯧꯕꯅꯤꯅ ꯅꯨꯡꯉꯥꯏꯕꯁꯤ ꯁꯔꯨꯛ ꯌꯥꯔꯤꯕꯅꯤ ꯍꯥꯏꯅ ꯈꯟꯖꯗꯨꯅ ꯂꯩꯍꯥꯎꯅ ꯃꯟꯗꯣꯝꯆꯥ ꯑꯗꯨꯕꯨ ꯌꯥꯝꯅ ꯅꯨꯡꯁꯤꯕꯁꯨ ꯐꯥꯎꯔꯝꯃꯤ꯫ ꯑꯗꯨꯒ ꯃꯈꯣꯏꯒꯤꯁꯨ ꯁꯣꯏꯗꯅꯃꯛꯀꯤ ꯑꯋꯥꯃꯟ ꯃꯈꯣꯏꯅ ꯇꯧꯕꯤꯈꯤꯕꯒꯤ ꯃꯃꯜꯁꯨ ꯃꯍꯥꯛꯅ ꯀꯥꯎꯔꯣꯏ ꯍꯥꯏꯅ ꯋꯥꯈꯜꯗꯁꯨ ꯁꯦꯠꯅ ꯊꯝꯖꯔꯝꯃꯤ꯫ ꯍꯧꯖꯤꯛꯇꯤ ꯂꯧꯁꯤꯡ ꯑꯗꯨ ꯁꯨꯕ ꯂꯣꯏꯔꯗꯨꯅ ꯃꯇꯝ ꯈꯔ ꯂꯩꯔꯕ ꯃꯇꯨꯡꯗ ꯂꯧ ꯂꯣꯛꯅꯕꯒꯤ ꯃꯇꯝ ꯑꯗꯨ ꯌꯧꯔꯛꯂꯦ꯫ ꯂꯧ ꯂꯣꯛꯅꯕ ꯃꯇꯝ ꯑꯗꯨ ꯌꯧꯔꯛꯂꯕꯗ ꯃꯟꯗꯣꯝꯆꯥꯅꯤ ꯍꯥꯏꯔꯤꯕ ꯑꯗꯨꯁꯨ ꯃꯍꯥꯛꯀꯤ ꯈꯨꯂꯪ ꯑꯃ ꯑꯅꯤ ꯄꯨꯗꯨꯅ ꯂꯧꯕꯨꯛ ꯑꯗꯨꯗ ꯀꯨꯝꯊꯃꯤꯟꯅꯔꯛꯂꯦ꯫ "ꯏꯟꯗꯣꯝꯆꯥ, ꯂꯧ ꯈꯥꯎꯕꯒꯤ ꯑꯣꯏꯅꯗꯤ ꯈꯨꯂꯪꯁꯦ ꯍꯥꯞꯄꯒꯨꯝꯁꯤ꯫ ꯁꯦꯟꯁꯨ ꯌꯥꯝꯅ ꯇꯤꯡꯈ꯭ꯔꯦ꯫ ꯑꯗꯨꯅ ꯑꯩꯈꯣꯏꯅ ꯑꯁꯨꯝ ꯇꯞꯅ ꯇꯞꯅ ꯈꯥꯎꯔꯁꯦ꯫ ꯑꯩꯒꯤ ꯑꯣꯏꯅꯗꯤꯅꯦ, ꯂꯧ ꯈꯨꯂꯪ ꯑꯍꯨꯝꯁꯤꯒ ꯇꯧꯔꯒ ꯈꯨꯗꯛꯇ ꯈꯥꯎꯔꯒꯅꯦ, ꯈꯨꯗꯛꯇ ꯑꯗꯨꯝ ꯌꯩꯊꯣꯛꯈ꯭ꯔꯒꯦ꯫ ꯑꯗꯨꯒ ꯑꯗꯨꯃꯛ ꯄꯨꯁꯤꯟꯈ꯭ꯔꯒꯦ ꯇꯧꯕꯅꯤ꯫ ꯁꯦ, ꯁꯦ, ꯊꯦꯝꯕꯨꯡꯒ ꯅꯈꯣꯏ ꯑꯅꯤꯒꯤꯅꯅꯦ, ꯇꯞꯅ ꯇꯞꯅ ꯁꯨꯝꯃꯛ ꯈꯥꯎꯖꯔꯣ꯫ ꯑꯗꯣ ꯏꯟꯗꯣꯝꯆꯥꯗꯤ ꯊꯕꯛ ꯈꯔ ꯂꯩꯕꯒꯤ ꯇꯧꯕꯅꯤ, ꯃꯁꯤꯗ ꯊꯤꯠꯂꯤ ꯊꯤꯠꯂꯤ ꯁꯨꯝ ꯇꯧꯗꯨꯅ ꯂꯩꯕꯒꯤ ꯃꯇꯝꯗꯣ ꯏꯟꯗꯣꯝꯆꯥꯗꯁꯨ ꯂꯩꯇ꯭ꯔꯕ꯫" ꯂꯩꯍꯥꯎꯗꯨ ꯃꯟꯗꯣꯝꯆꯥꯅ ꯍꯥꯏꯔꯤꯕ ꯋꯥ ꯑꯗꯨꯗ ꯏꯉꯛ ꯉꯛꯏ꯫ ꯃꯍꯥꯛꯀꯤ ꯂꯧꯐꯝ ꯑꯗꯨꯗ ꯀꯔꯤꯒꯤ ꯃꯍꯥꯛꯅ ꯑꯗꯨꯝꯅ ꯉꯥꯡꯂꯤꯕ? ꯃꯟꯗꯣꯝꯆꯥ ꯑꯗꯨꯒꯤ ꯂꯧꯐꯝꯁꯨ ꯅꯠꯇꯦ꯫ ꯃꯍꯥꯛ ꯏꯉꯛ ꯉꯛꯅ ꯃꯟꯗꯣꯝꯆꯥ ꯑꯗꯨꯗ ꯌꯦꯡꯉꯤ꯫ ꯑꯗꯨꯒ, "ꯀꯩꯅꯣ ꯏꯟꯗꯣꯝꯆꯥ? ꯂꯧꯁꯤꯕꯨ ꯏꯟꯗꯣꯝꯆꯥꯒꯤ ꯁꯔꯨꯛ, ꯑꯩꯈꯣꯏꯒꯤ ꯁꯔꯨꯛ ꯍꯥꯏꯅ ꯑꯃꯨꯛ ꯇꯣꯉꯥꯟ ꯇꯣꯉꯥꯟ ꯈꯥꯏꯗꯣꯛꯄꯤꯔꯤꯕꯁꯤꯕꯣ? ꯑꯩ ꯒ꯭ꯌꯥꯟ ꯇꯥꯕ ꯉꯝꯗ꯭ꯔꯦꯗ꯫" ꯃꯟꯗꯣꯝꯆꯥ ꯑꯗꯨ ꯈꯔ ꯄꯦꯁꯤꯟꯅꯗꯨꯅ ꯊꯦꯝꯕꯨꯡꯗ ꯍꯥꯏꯔꯛꯏ, "ꯏꯃꯥꯒꯤ ꯏꯕꯨꯡꯉꯣ, ꯀꯔꯤꯅꯣ ꯅꯪꯒꯤ ꯅꯨꯄꯤꯁꯤꯅ ꯑꯩꯉꯣꯟꯗ ꯍꯥꯏꯔꯤꯕꯁꯤꯕꯣ? ꯏꯃꯥꯕꯨ ꯅꯉꯣꯟꯗ, ꯏꯃꯥꯗꯤ ꯆꯥꯅꯅꯕ ꯀꯔꯤꯁꯨ ꯂꯩꯇ꯭ꯔꯦ꯫ ꯏꯆꯥꯒꯤ ꯂꯧ ꯂꯩꯔꯕꯗꯤ ꯏꯃꯥꯒꯤꯁꯨ ꯆꯥꯅꯕ ꯈꯖꯤꯛꯇ ꯄꯤꯌꯨ ꯍꯥꯏꯅ ꯏꯆꯥꯗ ꯅꯤꯖꯈꯤꯕꯗꯥꯏꯅꯦ ꯏꯃꯥꯕꯣ꯫ ꯑꯗꯨꯒ ꯍꯧꯖꯤꯛ ꯇꯧꯔꯤꯕꯁꯤꯕꯨ, ꯅꯪꯒꯤ ꯅꯨꯄꯤꯁꯤꯅ ꯑꯩꯉꯣꯟꯗ ꯉꯥꯡꯂꯤꯕ ꯈꯣꯟꯗꯥ ꯑꯁꯤꯕꯨ ꯀꯔꯤꯅꯣ ꯍꯥꯏꯕ?" ꯊꯦꯝꯕꯨꯡꯅ, "ꯂꯩꯍꯥꯎ, ꯂꯧꯁꯦ ꯇꯪꯈꯥꯏ ꯑꯃꯗꯤ ꯏꯟꯗꯣꯝꯆꯥꯈꯣꯏꯒꯤꯅꯤ꯫ ꯃꯈꯣꯏꯅ ꯅꯍꯥꯟꯗꯒꯤ ꯁꯨꯕ ꯌꯥꯎꯔꯤꯕꯗꯣ ꯑꯩꯉꯣꯟꯗꯁꯨ ꯍꯥꯟꯅ ꯀꯔꯤꯃꯠꯇ ꯋꯥ ꯍꯧꯗꯣꯛꯄꯤꯔꯝꯗꯦ꯫ ꯑꯗꯨꯒ ꯍꯧꯖꯤꯛ ꯂꯧ ꯂꯣꯛꯑꯝꯗꯥꯏꯁꯤꯗ ꯃꯗꯨ ꯌꯥꯔꯣꯏꯗ꯫" "ꯏꯃꯥ ꯏꯕꯦꯝꯃ, ꯏꯃꯥ ꯏꯕꯦꯝꯃ, ꯑꯣꯟꯊꯣꯛꯅ ꯇꯧꯕ ꯉꯝꯈ꯭ꯔꯦꯗ꯫ ꯏꯕꯨꯡꯉꯣ, ꯅꯪꯒꯤ ꯅꯨꯄꯤ ꯑꯁꯦ ꯅꯪꯕꯨ ꯋꯥꯔꯛꯄ ꯉꯝꯗ꯭ꯔꯕ꯭ꯔꯣ? ꯃꯄꯨꯔꯣꯏꯕꯅ ꯍꯥꯏꯕꯗ ꯑꯣꯟꯈꯠꯇꯨꯅ ꯈꯨꯝꯕ ꯉꯝꯃꯤꯅꯦ꯫ ꯑꯩꯗꯤ ꯁꯤꯖꯅꯤꯡꯉꯦꯗ꯫" "ꯏꯟꯗꯣꯝꯆꯥ, ꯀꯞꯀꯅꯨꯁꯦ, ꯑꯩ ꯂꯩꯔꯤꯕꯁꯤꯗꯤ꯫ ꯂꯩꯍꯥꯎ, ꯅꯪ ꯌꯨꯝꯗ ꯆꯠꯂꯝꯃꯨ ꯆꯠꯂꯣ꯫ ꯀꯔꯤꯅꯣ ꯃꯈꯣꯏ ꯇꯥꯗ ꯑꯊꯣꯡ ꯃꯔꯝ ꯈꯪꯗꯕ ꯊꯕꯛ ꯑꯃꯒ ꯇꯧꯕꯤꯔꯤꯁꯤꯕꯣ? ꯑꯩ ꯌꯨꯝꯗ ꯆꯠꯂꯣꯏ꯫ ꯅꯪ ꯆꯤꯟ ꯌꯥꯝꯅ ꯀꯟꯅꯤꯡꯕ꯭ꯔꯥ? ꯑꯩꯅ ꯍꯥꯏꯔꯤꯕꯁꯤꯒꯤ ꯋꯥ ꯃꯊꯛꯇ ꯅꯪ ꯌꯥꯝ ꯈꯨꯝꯅꯤꯡꯕ꯭ꯔꯥ? ꯅꯪ ꯑꯩꯉꯣꯟꯗꯒꯤ ꯉꯝꯅ ꯄꯥꯅꯤꯡꯕ꯭ꯔꯣ? ꯍꯥꯏꯔꯒ ꯊꯦꯝꯕꯨꯡꯅ ꯄꯥꯏꯔꯤꯕ ꯊꯥꯡꯒꯣꯜ ꯑꯗꯨ ꯂꯪꯂꯛꯏ꯫ ꯂꯩꯍꯥꯎꯒꯤ ꯈꯣꯡ ꯑꯗꯨꯗ ꯄꯥꯜꯂꯤ꯫ ꯊꯥꯡꯒꯣꯜ ꯑꯗꯨꯅ ꯆꯛ ꯌꯨꯗꯨꯅ ꯃꯈꯥꯗ ꯈꯥꯏꯊꯈꯤꯔꯝꯃꯤ꯫ ꯏꯁꯨ ꯌꯥꯝꯅ ꯇꯥꯏ꯫ ꯁꯣꯛꯄꯁꯨ ꯁꯥꯊꯤꯅ ꯁꯣꯛꯂꯕꯅꯤ ꯂꯩꯍꯥꯎ ꯑꯗꯨ꯫ ꯃꯀꯣꯛꯇ ꯌꯦꯠꯂꯝꯕ ꯀꯣꯛꯁꯦꯠ ꯑꯗꯨ ꯐꯠ ꯂꯧꯊꯣꯛꯇꯨꯅ ꯀꯣꯛꯁꯦꯠ ꯑꯗꯨ ꯁꯦꯒꯥꯏ ꯁꯦꯒꯥꯏꯅ ꯊꯦꯝꯕꯨꯡ ꯑꯗꯨꯗ ꯈꯥꯅ ꯌꯦꯡꯉꯤ꯫ ꯑꯗꯨꯒ ꯁꯦꯒꯥꯏꯔꯕ ꯀꯣꯛꯁꯦꯠ ꯑꯗꯨꯅ ꯑꯁꯣꯛꯄ ꯑꯗꯨꯗ ꯐꯠ ꯄꯨꯟꯁꯤꯜꯂꯤ꯫ ꯑꯗꯨꯒ ꯑꯃꯨꯛ ꯌꯦꯡꯈꯠꯂꯛꯇꯨꯅ ꯍꯥꯏꯔꯛꯏ, "ꯂꯧ ꯑꯁꯦ ꯀꯅꯥꯒꯨꯝꯕ ꯑꯃꯠꯇꯗ ꯐꯧ ꯃꯔꯨ ꯑꯃꯠꯇ ꯄꯤꯕ ꯌꯥꯔꯣꯏ꯫ ꯑꯩꯒꯤ ꯌꯨꯝꯗ ꯂꯧꯁꯤꯡ ꯑꯁꯦ ꯄꯨꯂꯞ ꯈꯥꯎꯗꯨꯅ ꯉꯁꯤꯒꯤ ꯅꯨꯃꯤꯠꯇ ꯌꯩꯗꯨꯅ ꯄꯨꯁꯤꯜꯂꯛꯀꯗꯕꯅꯤ꯫ ꯀꯔꯤꯒꯨꯝꯕ ꯃꯗꯨ ꯇꯧꯗ꯭ꯔꯕꯗꯤ ꯑꯩꯕꯨ ꯐꯠꯇꯦ ꯍꯥꯏꯒꯅꯨ꯫" ꯍꯥꯏꯔꯝꯗꯨꯅ ꯂꯩꯍꯥꯎ ꯑꯗꯨ ꯃꯃꯥꯏ ꯐꯠ ꯂꯩꯊꯣꯛꯇꯨꯅ ꯈꯣꯡ ꯑꯗꯨ ꯁꯦꯛꯂꯤ ꯁꯦꯛꯂꯤ ꯇꯧꯗꯨꯅ ꯃꯌꯨꯝꯗ ꯆꯠꯈ꯭ꯔꯦ꯫ ꯂꯩꯍꯥꯎꯅ ꯍꯥꯏꯔꯝꯂꯤꯕ ꯈꯣꯟꯗꯥ ꯑꯃꯗꯤ ꯌꯦꯡꯂꯝꯂꯤꯕ ꯃꯤꯠꯌꯦꯡ ꯆꯞ ꯌꯨꯡꯅ ꯂꯦꯞꯇꯨꯅ ꯑꯗꯨꯃꯛ ꯌꯦꯡꯗꯨꯅ ꯂꯩꯍꯧꯏ꯫ ꯃꯈꯣꯡ ꯑꯗꯨ ꯁꯦꯛꯅ ꯁꯦꯛꯅ ꯂꯥꯛꯂꯒ ꯃꯈꯣꯏꯒꯤ ꯂꯩꯀꯥꯏꯒꯤ ꯃꯦꯝꯕꯔ ꯑꯗꯨꯒꯤ ꯃꯅꯥꯛꯇ ꯆꯪꯉꯤ꯫ ꯃꯔꯤꯛ ꯆꯨꯝꯅ ꯋꯥꯔꯤꯁꯤꯡ ꯑꯗꯨ ꯃꯦꯝꯕꯔ ꯑꯗꯨꯗ ꯂꯣꯏꯅꯃꯛ ꯂꯤꯔꯦ꯫ ꯂꯩꯍꯥꯎꯅ ꯂꯩꯔꯛꯄꯒꯤ ꯃꯑꯣꯡꯁꯨ ꯂꯩꯀꯥꯏ ꯑꯗꯨꯅ ꯂꯣꯏꯅ ꯈꯪꯕ ꯑꯣꯏꯕꯅ ꯃꯈꯣꯏꯁꯨ ꯂꯩꯍꯥꯎꯒꯤ ꯋꯥ ꯑꯗꯨꯗ ꯌꯥꯝꯅ ꯃꯨꯟꯅ ꯇꯥꯕꯤꯔꯝꯃꯤ꯫ ꯃꯤꯉꯣꯟꯗ ꯏꯟꯁꯤꯟꯕ, ꯀꯞꯁꯤꯟꯅꯕ, ꯄꯦꯁꯤꯟꯅꯕ ꯍꯩꯕꯒꯤ ꯋꯥꯅꯤ꯫ ꯉꯁꯥꯏ ꯂꯩꯍꯥꯎꯒꯤ ꯋꯥꯉꯥꯡ ꯁꯉꯥꯡ ꯑꯗꯨ ꯃꯍꯥꯛꯇꯤ ꯀꯔꯤ ꯇꯧꯔꯛꯀꯗꯕꯅꯣ ꯍꯥꯏꯗꯨꯅ ꯀꯤꯕꯅ ꯂꯣꯏꯈ꯭ꯔꯕꯅꯤ꯫ ꯊꯦꯝꯕꯨꯡꯗ ꯃꯍꯥꯛꯅꯁꯨ ꯀꯤꯕ ꯑꯣꯏꯔꯕꯅꯤꯅ ꯐꯧ ꯑꯗꯨ ꯃꯍꯥꯛ ꯂꯧꯔꯔꯣꯏ, ꯂꯩꯍꯥꯎꯗ ꯀꯔꯤꯁꯨ ꯇꯧꯔꯨꯔꯒꯅꯨ ꯍꯥꯏꯔꯕꯗ ꯐꯧꯁꯤꯡ ꯑꯗꯨ ꯃꯈꯣꯏꯗ ꯂꯣꯏꯅꯃꯛ ꯊꯝꯂꯝꯃꯤ꯫ ꯑꯗꯨꯒ ꯊꯦꯝꯕꯨꯡꯅ ꯍꯥꯏꯔꯛꯏ, "ꯅꯨꯄꯤ, ꯅꯪ ꯁꯥꯎꯔꯅꯨꯁꯦ꯫ ꯏꯟꯗꯣꯝꯆꯥꯅ ꯐꯧꯁꯦ ꯑꯝꯇ ꯂꯧꯔꯔꯣꯏ ꯍꯥꯏꯔꯦ꯫ ꯑꯗꯣ ꯐꯧ ꯈꯔꯗꯤ ꯄꯤꯕꯤꯈꯤꯁꯦ꯫" ꯂꯩꯍꯥꯎ ꯑꯗꯨ ꯊꯦꯝꯕꯨꯡꯗ ꯑꯃꯨꯛꯁꯨ ꯃꯤꯠꯇꯨ ꯈꯥꯅ ꯌꯦꯡꯂꯛꯏ꯫ ꯑꯗꯨꯒ, "ꯅꯪꯒ ꯑꯩꯒ ꯑꯁꯨꯛ ꯀꯨꯏꯅ ꯌꯨꯝ ꯄꯥꯟꯃꯤꯟꯅꯔꯛꯄꯁꯦ, ꯃꯁꯤ ꯉꯁꯤ ꯐꯥꯎꯕꯗ ꯌꯨꯝ ꯄꯥꯟꯕꯒꯤ ꯑꯔꯊ ꯊꯣꯛꯇ꯭ꯔꯦ꯫ ꯅꯪꯅ ꯇꯧꯅꯤꯡ ꯇꯧꯅꯤꯡꯕꯇ ꯇꯧꯗꯨꯅ ꯁꯨꯃꯛ ꯂꯥꯛꯏ꯫ ꯑꯗꯨꯒ ꯅꯪꯅ ꯈꯪꯒꯗꯕꯗꯤ, ꯑꯩ ꯑꯁꯦ ꯏꯆꯝ ꯆꯝꯕ ꯅꯨꯄꯤ ꯑꯃꯗꯤ ꯅꯠꯇꯦ꯫ ꯑꯩꯒꯤꯁꯨ ꯋꯥꯈꯜ ꯑꯃ ꯉꯥꯛꯇꯨꯅ ꯂꯩꯖꯕꯒꯤ ꯑꯩꯅ ꯈꯥ-ꯆꯤꯛꯇꯨꯅ ꯈꯥꯡꯂꯛꯄꯅꯤ꯫ ꯑꯩꯒꯤꯁꯨ ꯀꯗꯥꯏ ꯐꯥꯎꯕ ꯇꯧꯕ ꯉꯝꯕꯒꯦ ꯍꯥꯏꯕꯗꯣ ꯅꯪꯅꯁꯨ ꯈꯪꯖꯤꯟꯕ ꯐꯩ꯫ ꯃꯤꯅ ꯍꯥꯏꯕ ꯋꯥꯇꯃꯛ ꯋꯥ ꯑꯣꯏꯅ ꯈꯟꯕ, ꯑꯩꯅ ꯉꯥꯡꯕ ꯋꯥ ꯑꯃꯠꯇ ꯉꯁꯤ ꯐꯥꯎꯕꯗ ꯅꯪꯅ ꯋꯥ ꯑꯣꯏꯅ ꯇꯥꯕꯤꯗꯕ꯫ ꯐꯅ ꯀꯟꯅꯁꯨ ꯍꯣꯠꯅꯖꯔꯤ, ꯑꯩꯈꯣꯏ ꯑꯅꯤꯒꯤ ꯌꯨꯝꯕꯥꯜꯁꯦ ꯑꯃꯨꯛꯇꯗꯤ ꯃꯄꯨꯡ ꯐꯥꯅꯕ ꯄꯥꯟꯁꯤ ꯍꯥꯏꯅ꯫ ꯑꯗꯨꯕꯨ ꯅꯪꯅ ꯉꯁꯤ ꯐꯥꯎꯕ ꯏꯁꯥꯕꯨ ꯀꯧꯕ ꯂꯩꯇꯦ꯫ ꯀꯔꯤ ꯃꯔꯝꯒꯤꯅꯣ? ꯋꯥꯍꯩꯒꯤ ꯑꯥꯔꯊ ꯈꯪꯗꯕ ꯃꯤꯗ ꯑꯩ ꯋꯥ ꯌꯥꯝꯅ ꯉꯥꯡꯅꯤꯡꯗꯦ꯫ ꯀꯣꯛ ꯑꯃ ꯄꯥꯜꯂꯤꯕꯗꯣ ꯋꯥꯈꯜ ꯈꯜꯂꯒ ꯍꯤꯡꯒꯗꯕꯅꯤ꯫ ꯑꯩꯈꯣꯏꯒꯤ ꯂꯧꯁꯦ ꯏꯃꯥꯈꯣꯏꯅ ꯎꯔꯒ ꯆꯥꯕꯤꯔꯣ꯫ ꯅꯆꯥ ꯑꯩꯈꯣꯏ ꯑꯣꯏꯅ ꯆꯦꯡ ꯑꯗꯨ ꯋꯥꯟꯗꯨꯅ ꯆꯥꯖꯒꯦ꯫ ꯑꯗꯨꯒ ꯑꯃꯅ ꯏꯃꯥ, ꯏꯃꯥꯈꯣꯏꯅ ꯅꯨꯡꯇꯤꯒꯤ ꯆꯦꯡ ꯋꯥꯟꯕꯗ ꯆꯪꯂꯤꯕ ꯁꯦꯜ ꯑꯗꯣ ꯅꯃꯧ ꯑꯩꯉꯣꯟꯗ ꯄꯤꯁꯤꯟꯕꯤꯔꯛꯑꯣ꯫ ꯀꯔꯤ ꯋꯥꯈꯜꯗꯅꯣ ꯏꯕꯦꯝꯃ ꯅꯪꯅ ꯑꯗꯨ ꯍꯥꯏꯔꯛꯏꯗꯨꯕꯣ? ꯅꯠꯇꯦꯕ ꯏꯃꯥ, ꯑꯩꯅ ꯍꯥꯏꯔꯤꯁꯦ ꯏꯃꯥꯈꯣꯏꯒꯤ ꯁꯦꯜꯗꯣ ꯑꯩꯅ ꯂꯧꯒꯦ ꯍꯥꯏꯕ ꯅꯠꯇꯦꯕ꯫ ꯅꯃꯧꯅ ꯀꯩ ꯇꯧꯔꯕꯒꯦ ꯍꯥꯏꯕꯗꯣ ꯑꯃꯨꯛꯇꯗꯤ ꯌꯦꯡꯕꯤꯌꯨ꯫ ꯀꯩꯗꯧꯕꯒꯦ? ꯄꯩꯁꯥꯗꯣ ꯁꯨꯝ ꯄꯥꯏꯔꯗꯤ ꯑꯇꯩ ꯑꯇꯩ ꯑꯆꯤꯜ ꯑꯀꯣꯝꯗ ꯁꯨꯝ ꯁꯤꯖꯤꯟꯅꯊꯣꯛꯈꯤꯅꯤ꯫ ꯑꯩꯉꯣꯟꯗ ꯄꯤꯁꯤꯜꯂꯛꯑꯗꯤ ꯁꯣꯏꯗ꯭ꯔꯦꯗꯅ꯫ ꯑꯗꯨꯒꯤꯅꯦ ꯍꯥꯏꯕ꯫ ꯑꯩꯁꯤꯕꯨ ꯌꯥꯝ ꯐꯠꯇꯕꯗꯧꯅ꯫ ꯉꯁꯤ ꯅꯍꯥꯟ ꯃꯈꯩ ꯃꯍꯥꯛꯅ ꯏꯟꯊꯣꯛꯇꯨꯅ ꯊꯝꯂꯨꯔꯕꯤ, ꯁꯤꯔꯁꯅꯨ, ꯅꯥꯔꯁꯅꯨ ꯍꯥꯏꯅ ꯆꯩꯅꯥ ꯀꯌꯥ ꯃꯔꯨꯝ ꯑꯃ ꯄꯤꯔꯨꯔꯕꯤ ꯃꯃꯧ ꯅꯨꯄꯤ ꯑꯗꯨꯅ ꯃꯉꯣꯟꯗ ꯀꯔꯤꯁꯨ ꯈꯟꯗꯅ, ꯀꯔꯤꯁꯨ ꯀꯣꯏꯕ ꯂꯩꯇꯅ, ꯅꯨꯡꯉꯥꯏꯇꯕ ꯁꯥꯎꯅꯤꯡꯕꯒꯤ ꯃꯥꯏꯊꯣꯡ ꯑꯃꯠꯇ ꯎꯗꯅ, ꯏꯀꯣꯏ ꯀꯣꯏꯗꯅ ꯃꯉꯣꯟꯗ ꯑꯁꯨꯝꯅ ꯍꯥꯏꯔꯛꯄꯁꯤ ꯉꯛꯄꯅꯗꯤ ꯂꯣꯏꯔꯕꯅꯤ꯫ ꯑꯗꯨꯕꯨ ꯎꯠꯊꯣꯛꯇꯦ, ꯑꯗꯨꯃꯛ ꯌꯦꯡꯗꯨꯅ ꯂꯩ꯫ ꯑꯁꯨꯝꯅ ꯂꯧ ꯎꯕ ꯑꯗꯨ ꯊꯦꯝꯕꯨꯡꯒꯤ ꯃꯃꯥꯈꯣꯏꯅ ꯂꯧ ꯑꯗꯨ ꯎꯗꯨꯅ ꯆꯥꯔꯝꯃꯤ, ꯑꯗꯨꯒ ꯂꯩꯍꯥꯎꯒꯤ ꯃꯇꯩ ꯃꯅꯥꯎ ꯑꯗꯨꯅ ꯆꯦꯡ ꯋꯥꯟꯗꯨꯅ ꯆꯥꯔꯝꯃꯤ꯫ ꯃꯍꯥꯛꯅ ꯑꯁꯨꯝꯅ ꯇꯧꯔꯤꯕꯁꯤ ꯃꯍꯥꯛꯀꯤꯁꯨ ꯋꯥꯈꯜ ꯑꯃꯅꯤ꯫ ꯐꯠꯇꯕ ꯃꯤꯑꯣꯏꯁꯤꯡ ꯑꯗꯨꯒ ꯂꯝꯕꯥ ꯇꯧꯗꯨꯅ ꯑꯋꯥꯕ ꯄꯨꯟꯁꯤ ꯑꯁꯤꯗꯒꯤ ꯀꯔꯝꯅ ꯅꯥꯟꯊꯣꯛꯄ ꯉꯝꯒꯅꯤ? ꯐꯠꯇꯕꯁꯤꯡ ꯑꯗꯨꯒ ꯂꯝꯕꯥ ꯇꯧꯗꯨꯅ ꯃꯈꯣꯏꯒ ꯆꯞ ꯃꯥꯟꯅꯅ ꯃꯈꯣꯏꯅ ꯊꯥꯖꯤꯜꯂꯛꯂꯤꯕ ꯑꯗꯨꯝꯅ ꯃꯈꯣꯏꯗ ꯑꯃꯨꯛ ꯊꯥꯖꯤꯟꯗꯨꯅ ꯂꯩꯔꯕꯗꯤ ꯃꯈꯣꯏꯁꯨ ꯐꯠꯇꯕꯁꯤꯡ ꯑꯗꯨꯒ ꯔꯦꯡ ꯃꯥꯟꯅꯩ꯫ ꯃꯈꯣꯏꯒ ꯔꯦꯡ ꯃꯥꯟꯅꯕ ꯃꯍꯥꯛꯅ ꯄꯥꯝꯗꯦ꯫ ꯃꯔꯝ ꯑꯁꯤꯅ ꯃꯍꯥꯛꯅ ꯀꯣꯛ ꯄꯨꯊꯣꯛꯇꯨꯅ ꯑꯋꯥꯕ ꯄꯨꯟꯁꯤ ꯑꯁꯤꯗꯒꯤ ꯃꯁꯥꯕꯨ ꯀꯟꯒꯦ ꯍꯥꯏꯅ ꯈꯟꯖꯔꯤꯕꯅꯤ꯫ ꯃꯇꯝ ꯈꯔꯒꯤ ꯃꯇꯨꯡꯗ ꯃꯍꯥꯛꯅ ꯂꯧꯐꯝ ꯑꯃ ꯂꯩꯗꯨꯅ ꯃꯃꯥꯈꯣꯏꯗ ꯈꯨꯠꯁꯤꯟꯅꯔꯝꯃꯤ꯫ "ꯏꯃꯥ, ꯆꯦ ꯑꯁꯤꯗ ꯁꯥꯏꯟ ꯑꯃꯨꯛꯇ ꯇꯧꯕꯤꯔꯨ ꯂꯥꯛꯑꯣ꯫" "ꯀꯔꯤ ꯁꯥꯏꯟ?" "ꯁꯦ, ꯁꯦ, ꯁꯤꯗ ꯇꯧꯋꯣ꯫ ꯏꯃꯥꯈꯣꯏꯒꯤ ꯂꯧꯈꯥꯏ ꯑꯃ ꯑꯩꯅ ꯂꯩꯔꯕꯅꯤ꯫ ꯏꯃꯥꯈꯣꯏꯒꯤ ꯆꯦꯡ ꯋꯥꯟꯅꯕ ꯄꯩꯁꯥꯗꯣ, ꯑꯗꯨꯗꯨꯅ ꯃꯔꯨꯞ ꯌꯥꯎꯈꯤꯕꯗꯣ ꯅꯤꯡꯁꯤꯡꯉꯤꯕ꯭ꯔꯣ? ꯑꯗꯨꯒꯤ ꯃꯔꯨꯞꯇꯨꯅ ꯐꯥꯎꯔꯒ ꯂꯩꯕ ꯂꯧꯅꯤ ꯍꯥꯏꯕ꯫" ꯃꯃꯤꯠꯀꯤ ꯃꯄꯤ ꯏꯔꯥ ꯆꯦꯜꯂꯤ꯫ ꯑꯗꯨꯒ ꯃꯍꯥꯛꯅ ꯇꯧꯈꯤꯕ ꯐꯠꯇꯕꯁꯤꯡ ꯑꯗꯨꯒꯤꯗꯃꯛ ꯃꯁꯥ ꯃꯇꯣꯝꯇ ꯅꯤꯟꯗꯥ ꯇꯧꯗꯨꯅ ꯃꯃꯤꯠꯇꯒꯤ ꯃꯄꯤ ꯏꯔꯥ ꯆꯦꯟꯅ ꯃꯃꯧ ꯅꯨꯄꯤ ꯑꯗꯨꯗ ꯌꯦꯡꯉꯤ꯫ "ꯏꯃꯧ ꯏꯕꯦꯝꯃ, ꯏꯃꯥꯁꯦ ꯀꯌꯥꯗ ꯄꯪꯈ꯭ꯔꯕꯅꯣ? ꯏꯃꯥ ꯉꯁꯤꯗꯤ ꯌꯥꯝ ꯅꯤꯡꯉꯝꯂꯛꯇ꯭ꯔꯦꯅꯦꯍꯦ꯫ ꯏꯃꯧꯒꯤ ꯄꯨꯛꯆꯦꯜ ꯑꯁꯤꯅ ꯑꯁꯨꯛ ꯌꯥꯝꯅ ꯁꯦꯡꯂꯝꯒꯅꯤ ꯍꯥꯏꯕꯗꯤ ꯏꯃꯥꯅ ꯈꯪꯂꯨꯗ꯭ꯔꯦꯅꯦꯍꯦ꯫ ꯉꯁꯤꯗꯒꯤꯗꯤ ꯏꯃꯥ ꯏꯆꯥ ꯑꯄꯨꯟꯕꯒꯤ ꯁꯛꯇꯝ ꯑꯗꯨ ꯁꯦꯝꯂꯕꯅꯤꯀꯣ꯫ ꯏꯃꯥ ꯌꯥꯝ ꯂꯥꯟꯈ꯭ꯔꯦ꯫" "ꯏꯃꯥ, ꯑꯗꯨꯝꯅ ꯍꯥꯏꯒꯅꯨꯁꯦ, ꯌꯥꯔꯦ, ꯇꯣꯛꯑꯣꯕ꯫" ꯑꯗꯨꯝꯅ ꯅꯨꯡꯁꯤꯕ ꯋꯥꯍꯩ ꯈꯣꯟꯗꯥꯁꯤꯡ ꯑꯗꯨ ꯊꯣꯛꯂꯛꯄꯗ ꯂꯩꯍꯥꯎꯒꯤ ꯊꯃꯣꯏꯗꯁꯨ ꯅꯨꯡꯁꯤꯕ ꯐꯥꯎꯗꯕꯗꯤ ꯅꯠꯇꯦ꯫ ꯃꯍꯥꯛꯅ ꯇꯧꯔꯤꯕ ꯊꯕꯛ ꯑꯗꯨ ꯃꯥꯏꯀꯩ ꯑꯅꯤꯃꯛꯀꯤ ꯑꯣꯏꯅ ꯑꯐꯕ ꯑꯣꯏꯔꯦ ꯍꯥꯏꯕꯁꯤ ꯃꯍꯥꯛꯀꯤ ꯋꯥꯈꯜꯗꯁꯨ ꯈꯜꯂꯝꯃꯤ꯫ ꯍꯧꯖꯤꯛꯇꯤ ꯏꯃꯨꯡ ꯑꯗꯨꯒꯤ ꯃꯤꯑꯣꯏꯁꯤꯡꯒꯤ ꯊꯃꯣꯏ ꯑꯗꯨ ꯑꯃꯠꯇ ꯑꯣꯏꯈ꯭ꯔꯦ꯫ ꯃꯁꯨ ꯅꯨꯄꯤ ꯑꯍꯜ ꯑꯗꯨꯅ ꯍꯦꯛ ꯄꯣꯛꯂꯛꯄꯗꯒꯤ ꯅꯨꯡꯁꯤꯕ ꯃꯤꯠꯌꯦꯡ ꯑꯃꯠꯇ ꯊꯝꯕꯤꯔꯝꯗꯕꯗꯨ ꯉꯁꯤꯗꯤ ꯑꯅꯤꯁꯨꯕ ꯑꯉꯥꯡ ꯑꯗꯨꯗ ꯃꯌꯥꯝ ꯆꯪꯗꯅ ꯅꯨꯡꯁꯤꯕꯒꯤ ꯃꯤꯠꯌꯦꯡꯅ ꯊꯟꯈ꯭ꯔꯦ꯫ ꯑꯁꯨꯝꯅ ꯂꯩꯍꯥꯎꯒꯤ ꯊꯃꯣꯏꯁꯨ ꯁꯥꯟꯇꯤ ꯂꯩꯅ ꯅꯨꯡꯉꯥꯏꯅ ꯂꯩꯕ ꯍꯧꯔꯛꯂꯦ꯫ ꯉꯁꯥꯏ ꯐꯧ ꯄꯤꯈꯤꯗꯕ ꯃꯗꯣꯝꯆꯥ ꯑꯗꯨꯅ ꯑꯇꯣꯞꯄ ꯑꯅꯧꯕ ꯀꯔꯤ ꯐꯠꯇꯕ ꯇꯧꯁꯤꯟꯁꯤꯒꯦ, ꯀꯔꯝꯅ ꯃꯉꯣꯟꯗ ꯂꯃꯟ ꯈꯨꯝꯁꯤꯒꯦ? ꯃꯍꯥꯛꯀꯤ ꯋꯥꯍꯩ ꯋꯥꯇꯥ ꯑꯗꯨ ꯀꯤꯔꯕꯁꯨ ꯃꯍꯥꯛꯅ ꯐꯠꯇ ꯂꯧꯁꯤꯡꯒꯤ ꯑꯣꯏꯅꯗꯤ ꯃꯅꯨꯡꯗꯗꯤ ꯑꯀꯤꯕ ꯀꯔꯤꯁꯨ ꯂꯩꯇꯅ ꯃꯈꯣꯏꯗ ꯍꯦꯟꯅ ꯍꯦꯟꯅ ꯑꯋꯥꯕ ꯄꯤꯅꯕ ꯋꯥꯈꯜ ꯀꯌꯥꯃꯔꯨꯝ ꯑꯃ ꯈꯟꯗꯨꯅ ꯂꯩꯔꯤꯕꯅꯤ꯫ ꯂꯩꯍꯥꯎꯗꯣ ꯐꯤ ꯃꯌꯥꯝ ꯑꯃ ꯈꯣꯝꯖꯤꯟꯗꯨꯅ ꯃꯈꯣꯏꯒꯤ ꯂꯩꯀꯥꯏꯒꯤ ꯄꯨꯈ꯭ꯔꯤ ꯑꯆꯧꯕ ꯑꯗꯨꯗ ꯐꯤꯁꯤꯡ ꯑꯗꯨ ꯁꯨꯕ ꯂꯥꯛꯏ꯫ ꯇꯥꯟꯖꯥ ꯑꯗꯨꯗ ꯅꯨꯄꯥ ꯑꯃꯁꯨ ꯂꯩꯍꯥꯎꯒꯤ ꯇꯨꯡ ꯇꯞꯅ ꯇꯞꯅ ꯏꯟꯅꯔꯛꯇꯨꯅ ꯂꯩꯍꯥꯎꯒꯤ ꯑꯆꯤꯠ ꯑꯀꯣꯝ ꯌꯦꯡꯗꯨꯅ ꯂꯩꯔꯦ꯫ ꯂꯩꯍꯥꯎꯗꯤ ꯀꯔꯤꯁꯨ ꯈꯪꯗꯕꯅꯤꯅ ꯐꯤꯁꯤꯡ ꯑꯗꯨ ꯂꯣꯏꯅ ꯁꯨꯔꯦ꯫ ꯑꯗꯨꯒ ꯐꯤꯁꯤꯡ ꯑꯗꯨ ꯁꯨꯗꯨꯅ ꯄꯨꯈ꯭ꯔꯤ ꯃꯄꯥꯜ ꯑꯗꯨꯗ ꯂꯣꯏꯅ ꯐꯧꯗꯣꯛꯂꯕ ꯃꯇꯨꯡꯗ, "ꯂꯩꯍꯥꯎ, ꯑꯩ ꯀꯩꯅꯣꯝꯇ ꯍꯥꯏꯒꯦ꯫ ꯉꯥꯏꯈꯣ, ꯑꯩꯅ ꯅꯪꯒꯤꯗꯃꯛꯇ ꯂꯦꯞꯂꯒꯦ ꯍꯥꯏꯅ ꯈꯜꯂꯦ꯫ ꯑꯩꯅ ꯋꯥꯐꯝ ꯑꯁꯦ ꯅꯪꯉꯣꯟꯗ ꯐꯣꯡꯗꯣꯛꯄ ꯉꯝꯗꯕꯗꯒꯤ ꯑꯆꯤꯛꯄ ꯃꯐꯝ ꯑꯁꯦ ꯅꯪꯕꯨ ꯉꯥꯏꯗꯨꯅ ꯂꯩꯔꯤꯕꯅꯤ꯫ ꯑꯆꯤꯛꯄ ꯇꯥꯟꯖꯥ ꯑꯁꯤ ꯂꯧꯗꯨꯅ ꯑꯩꯅ ꯅꯪꯒꯤ ꯅꯐꯝꯗ ꯐꯣꯡꯗꯣꯛꯄꯅꯤ꯫" ꯂꯩꯍꯥꯎ ꯑꯗꯨ ꯃꯈꯥꯗ ꯂꯨꯛꯊꯗꯨꯅ ꯋꯥꯈꯜ ꯑꯗꯨꯅ ꯋꯥꯈꯜ 108 ꯈꯟꯕꯒꯤ ꯃꯑꯣꯡꯗ ꯃꯃꯤꯠ ꯑꯗꯨ ꯀꯣꯏꯌꯨꯡ ꯎꯪꯗꯨꯅ ꯈꯥ ꯆꯤꯛꯅ ꯅꯨꯄꯥ ꯑꯗꯨꯗ ꯑꯃꯨꯛ ꯌꯦꯡꯉꯤ꯫ ꯑꯗꯨꯒ ꯃꯍꯥꯛ ꯃꯃꯥꯏ ꯐꯠ ꯂꯩꯗꯨꯅ ꯌꯨꯝꯂꯣꯝꯗ ꯃꯈꯣꯡ ꯑꯗꯨ ꯒꯝ ꯒꯝ ꯊꯥꯡꯗꯨꯅ ꯂꯥꯛꯏ꯫ ꯃꯌꯨꯝ ꯌꯧꯔꯗꯨꯅ ꯐꯃꯨꯡ ꯃꯊꯛ ꯑꯗꯨꯗ ꯇꯨꯃꯤꯟꯅ ꯐꯝꯗꯨꯅ ꯋꯥꯈꯜ ꯀꯌꯥꯃꯔꯨꯝ ꯑꯃ ꯈꯟꯗꯨꯅ ꯂꯩꯔꯤ꯫ ꯂꯩꯍꯥꯎ ꯑꯗꯨꯅ ꯅꯨꯄꯥ ꯑꯗꯨꯗ ꯀꯔꯤꯁꯨ ꯈꯨꯝꯂꯝꯗꯅ ꯂꯥꯛꯂꯤꯕꯗꯨ, ꯐꯤꯕꯝ ꯑꯗꯨꯗ ꯅꯨꯄꯥ ꯑꯗꯨꯗ ꯑꯄꯦꯟ ꯄꯦꯟꯗ ꯐꯣꯡꯗꯣꯛꯇꯨꯅ ꯃꯈꯣꯏ ꯑꯅꯤ ꯁꯥꯎꯅꯗꯨꯅ ꯄꯨꯈ꯭ꯔꯤ ꯑꯗꯨꯗ ꯃꯨꯛꯅꯗꯨꯅ ꯂꯩꯔꯕꯗꯤ ꯏꯔꯨꯖꯕ ꯀꯥꯔꯛꯄꯒꯤ ꯐꯤꯖꯣꯜ ꯑꯗꯨꯒ ꯃꯍꯥꯛꯄꯨ ꯑꯎꯕꯁꯤꯡꯅ ꯀꯌꯥ ꯐꯖꯅ ꯍꯥꯏꯅꯕꯤꯔꯔꯣꯏ, ꯌꯥꯝ ꯐꯖꯗꯕ ꯍꯥꯏꯕꯗꯨ ꯑꯣꯏꯔꯦ ꯍꯥꯏꯅ ꯋꯥ ꯃꯈꯥ ꯇꯥꯗꯅ ꯂꯥꯛꯄꯅꯤ꯫ ꯃꯍꯥꯛꯀꯤ ꯋꯥꯈꯜꯗꯁꯨ ꯈꯜꯂꯤ, ꯃꯥꯏꯀꯩ ꯑꯃꯒꯤ ꯑꯋꯥꯕ ꯋꯥꯅ ꯀꯣꯛꯄ ꯂꯣꯏꯈ꯭ꯔꯦ ꯍꯥꯏꯅ ꯋꯥꯈꯜ ꯅꯦꯅꯥ ꯇꯥꯅ ꯂꯩꯔꯒꯦ ꯍꯥꯏꯅ ꯈꯜꯂꯛꯂꯤꯕ ꯃꯤꯀꯨꯞ ꯑꯁꯤꯗ ꯑꯅꯧꯕ ꯃꯥꯏꯀꯩ ꯑꯃꯒꯤ ꯂꯥꯟ ꯑꯃꯨꯛ ꯑꯩꯅ ꯊꯦꯡꯅꯅꯕ ꯍꯧꯖꯤꯛ ꯁꯦꯝ ꯁꯥꯕ ꯇꯥꯔꯤ꯫ ꯀꯔꯝꯅ ꯂꯥꯟ ꯑꯁꯤꯕꯨ ꯑꯃꯨꯛ ꯊꯦꯡꯅꯒꯅꯤ ꯍꯥꯏꯕꯁꯤꯒꯤ ꯋꯥꯈꯜ ꯑꯁꯤꯅꯤ ꯃꯍꯥꯛꯅ ꯐꯃꯨꯡ ꯑꯗꯨꯗ ꯐꯝꯗꯨꯅ ꯈꯜꯂꯤꯕꯗꯨ꯫ ꯂꯩꯍꯥꯎꯗꯨ ꯉꯁꯤꯁꯨ ꯀꯩꯊꯦꯜꯗꯒꯤ ꯂꯪ ꯂꯧꯔꯨꯒꯗꯕꯅꯤ꯫ ꯃꯍꯥꯛꯅ ꯆꯠꯄ ꯊꯣꯛꯄ ꯈꯨꯗꯤꯡ ꯀꯣꯏꯁꯦꯟ ꯁꯦꯟꯅꯗꯨꯅ ꯂꯩꯔꯤꯕ ꯃꯨꯅꯥꯟ ꯀꯧꯕ ꯅꯨꯄꯥ ꯑꯗꯨꯁꯨ ꯇꯞꯅ ꯇꯞꯅ ꯂꯩꯍꯥꯎꯅ ꯎꯗꯅꯕ ꯇꯨꯡ ꯏꯟꯅꯔꯛꯂꯝꯃꯤ꯫ ꯑꯗꯨꯒ ꯃꯉꯣꯟꯗ ꯃꯤ ꯂꯩꯇꯕ ꯇꯥꯟꯖꯥ ꯌꯦꯡꯂꯒ ꯃꯍꯥꯛꯅ ꯍꯥꯏꯅꯤꯡꯕ, ꯑꯗꯨꯒ ꯃꯉꯣꯟꯗ ꯃꯍꯥꯛꯅ ꯍꯥꯏꯅꯤꯡꯕ ꯄꯨꯝꯅꯃꯛ ꯂꯣꯏꯅ ꯐꯣꯡꯗꯣꯛꯂꯝꯃꯤ꯫ "ꯇꯥ ꯃꯨꯅꯥꯟ, ꯃꯇꯝꯁꯦ ꯃꯇꯝ ꯑꯃ ꯑꯣꯏꯔꯦ꯫ ꯑꯗꯨꯒꯨꯝꯕ ꯋꯥꯍꯪ ꯄꯥꯎꯍꯪꯁꯦ ꯃꯧ ꯈꯪꯗꯦ, ꯅꯨꯄꯤ ꯊꯤꯔꯕꯅꯤ ꯈꯪꯗꯦ, ꯄꯨꯡꯍꯪꯗ ꯍꯪꯅꯔꯦ꯫ ꯃꯇꯝꯒꯤ ꯆꯠꯅꯕꯤ ꯑꯃ ꯑꯣꯏꯅ ꯅꯪꯅꯁꯨ ꯑꯩꯉꯣꯟꯗ ꯍꯪꯂꯛꯂꯦ꯫ ꯑꯩ ꯄꯥꯎꯈꯨꯝ ꯄꯤꯒꯦ꯫ ꯑꯩꯒꯤꯗꯤ ꯃꯗꯨꯒꯨꯝꯕ ꯋꯥꯈꯜ ꯂꯩꯇꯦ꯫ ꯑꯩꯒꯤ ꯏꯄꯨꯔꯣꯏꯕ ꯑꯁꯤꯗꯒꯤ ꯍꯦꯟꯕ ꯑꯇꯣꯞꯄ ꯑꯃꯠꯇ ꯑꯩꯅ ꯂꯦꯞꯅꯕ ꯄꯥꯝꯕꯤ ꯊꯤꯗꯦ ꯍꯥꯏꯕꯁꯦ ꯇꯥ ꯃꯨꯅꯥꯟꯅ ꯈꯪꯕꯤꯌꯨ꯫ ꯃꯈꯥ ꯇꯥꯕꯗꯅꯦ, ꯑꯩꯒꯤ ꯂꯝꯕꯤꯗ ꯑꯌꯦꯠ ꯑꯄꯟ ꯊꯣꯛꯍꯟꯗꯨꯅ ꯑꯩꯉꯣꯟꯗ ꯋꯥꯍꯪ ꯄꯥꯎꯍꯪ ꯇꯧꯒꯅꯨ꯫ ꯑꯩꯒꯤ ꯉꯁꯤꯒꯤ ꯁꯛꯂꯣꯟꯁꯦ ꯑꯍꯥꯟꯕ ꯆꯥꯟꯁꯅꯦ꯫ ꯑꯅꯧꯕ ꯁꯛꯂꯣꯟ ꯑꯃꯃꯨꯛ ꯅꯪꯅ ꯎꯕ ꯄꯥꯝꯗ꯭ꯔꯕꯗꯤ ꯑꯩꯒꯤ ꯂꯝꯕꯤꯗꯅꯦ ꯅꯪ ꯌꯦꯜꯂꯛꯀꯅꯨ꯫" ꯍꯥꯏꯔꯒ ꯂꯣꯏꯔꯛꯄꯗ ꯂꯩꯍꯥꯎ ꯑꯗꯨꯅ ꯃꯨꯅꯥꯟ ꯑꯗꯨꯗ ꯃꯤꯠꯌꯦꯡ ꯑꯗꯨ ꯌꯨꯅ ꯌꯦꯡꯂꯝꯂꯒ ꯆꯠꯈꯤ꯫ "ꯁꯦ, ꯁꯦ, ꯁꯦ, ꯑꯉꯥꯡꯁꯦ ꯆꯥꯛꯇꯤ ꯈꯔ ꯆꯥꯈ꯭ꯔꯕꯅꯤ꯫ ꯌꯥꯝꯅ ꯆꯥꯎꯒ ꯌꯥꯗꯦꯗ꯫ ꯇꯨꯝꯅꯤꯡꯂ ꯃꯥꯜꯂꯦ꯫ ꯑꯃꯨꯛꯇ ꯍꯥꯟꯅ ꯁꯨꯝꯈꯣꯁꯦ꯫ ꯅꯪꯒꯤ ꯆꯥꯛꯇꯣ ꯀꯣꯟꯅ ꯊꯣꯡꯉꯨ ꯌꯥꯅꯤ꯫ ꯁꯪꯒꯣꯝ ꯇꯣꯠꯂꯒ ꯆꯥꯈ꯭ꯔꯕꯅꯤ꯫" "ꯑꯣꯍꯣ, ꯐꯔꯦ, ꯐꯔꯦ꯫ ꯍꯥꯏꯔꯒ ꯂꯩꯍꯥꯎ ꯑꯗꯨ ꯑꯉꯥꯡ ꯑꯗꯨ ꯐꯃꯨꯡꯗ ꯁꯨꯝꯕꯤꯔꯤ꯫ ꯑꯗꯨꯒ ꯃꯆꯥꯅꯨꯄꯤ ꯑꯗꯨ ꯆꯪꯂꯛꯏ꯫ "ꯏꯃꯥ!" "ꯁ꯭ꯠ, ꯇꯨꯃꯤꯟ ꯂꯩꯌꯨ, ꯅꯅꯥꯎꯁꯦ ꯑꯝꯇ ꯁꯨꯝꯈꯤꯒꯦꯕ꯫" ꯑꯉꯥꯡ ꯑꯗꯨ ꯇꯨꯝꯈ꯭ꯔꯕꯗ ꯂꯩꯍꯥꯎ ꯑꯗꯨ ꯇꯞꯅ ꯊꯣꯔꯛꯏ꯫ "ꯀꯩꯗꯧꯔꯒꯦ ꯆꯥꯊꯣꯏꯕꯤ?" "ꯑꯩ ꯆꯥꯛ ꯂꯥꯝꯃꯦ꯫" "ꯅꯪꯕꯨ ꯕꯣꯕꯣꯛꯀ ꯅꯅꯥꯎꯒ ꯆꯥꯛ ꯆꯥꯕꯗꯨꯗ ꯈꯔ ꯌꯥꯎꯍꯧꯕ ꯌꯥꯗ꯭ꯔꯣ?" "ꯑꯩꯅ ꯆꯥꯛ ꯈꯔ ꯆꯥꯒꯦ ꯍꯥꯏꯕꯅꯤ, ꯕꯣꯕꯣꯛꯅ ꯆꯥꯒꯅꯨ ꯍꯥꯏ꯫ ꯌꯥꯗꯦ꯫" ꯃꯥꯏꯊꯣꯡ ꯍꯥꯏꯐꯦꯠ ꯃꯛꯏ꯫ ꯑꯗꯨꯒ ꯃꯆꯥꯅꯨꯄꯤ ꯑꯗꯨꯗ ꯃꯣꯃꯣꯟ ꯅꯣꯛꯇꯨꯅ, "ꯅꯅꯥꯎ ꯃꯆꯥꯗꯣ ꯆꯥꯛ ꯏꯟꯕꯒꯤ ꯑꯣꯏꯔꯅꯤ, ꯅꯪꯅ ꯑꯃꯨꯛ ꯌꯦꯠꯂꯨꯔꯤ ꯑꯣꯏꯔꯝꯅꯤ꯫ ꯁꯦ, ꯌꯥꯔꯦ, ꯃꯃꯥ ꯊꯣꯡꯉꯒꯦ꯫ ꯌꯥꯝ ꯀꯨꯏꯔꯣꯏꯀꯣ, ꯑꯁꯤꯗ ꯉꯥꯏꯍꯥꯛ ꯂꯩꯌꯨ꯫" ꯆꯥꯛꯇꯨ ꯊꯣꯡꯅ ꯊꯣꯡꯅ ꯃꯍꯥꯛ ꯋꯥꯈꯜ ꯇꯧꯔꯤ꯫ ꯃꯈꯣꯏꯗ ꯀꯥꯟꯅꯕ ꯈꯔ ꯄꯤꯈꯤꯕ ꯑꯗꯨꯒꯤ ꯑꯗꯨꯛ ꯐꯕ ꯁꯥꯔꯤꯕꯅꯤ꯫ ꯃꯕꯨꯛ ꯃꯅꯨꯡꯗ ꯌꯧꯅ ꯐꯕꯗꯤ ꯑꯣꯏꯗꯦ꯫ ꯃꯕꯨꯛ ꯃꯅꯨꯡꯗ ꯌꯧꯅ ꯐꯗꯨꯅ ꯇꯧꯔꯤꯕꯗꯤ ꯅꯠꯇꯦ ꯍꯥꯏꯕꯁꯤ ꯃꯍꯥꯛꯁꯨ ꯂꯧꯁꯤꯡ ꯑꯃꯗꯤ ꯑꯣꯏꯔꯤ꯫ ꯅꯣꯡꯃꯒꯤ ꯅꯨꯃꯤꯠꯅꯤ꯫ ꯊꯦꯝꯕꯨꯡ ꯑꯗꯨ ꯃꯍꯥꯛꯀꯤ ꯃꯤ ꯄꯨꯅꯅꯕ ꯄꯦꯁꯦꯟꯖꯔ ꯒꯥꯔꯤ ꯑꯗꯨ ꯊꯧꯗꯣꯛꯇꯨꯅ ꯂꯩꯔꯛ ꯑꯗꯨꯗ ꯃꯤ ꯈꯣꯝ ꯈꯣꯝꯗꯨꯅ ꯁꯨꯃꯛ ꯂꯥꯛꯄꯅꯤ꯫ ꯃꯍꯥꯛꯅ ꯑꯗꯨꯝꯅ ꯂꯥꯛꯄꯗꯨ ꯎꯔꯗꯨꯅ ꯂꯩꯄꯨꯡ ꯐꯝꯗꯨꯅ ꯂꯩꯔꯝꯂꯤꯕ ꯖ꯭ꯋꯥꯔ ꯁꯥꯟꯅꯔꯤꯕ ꯅꯨꯄꯥꯁꯤꯡ ꯑꯗꯨꯅ ꯊꯑꯣꯏꯀꯤ ꯃꯉꯣꯟꯗ ꯈꯥꯏꯔꯒꯦ, ꯂꯛꯅꯔꯒꯦ ꯍꯥꯏꯕꯒꯤ ꯃꯑꯣꯡꯗ ꯃꯉꯣꯟꯗ ꯍꯥꯏꯔꯛꯂꯝꯃꯤ꯫ "ꯃꯤ ꯍꯥꯞꯀꯦ ꯇꯧꯔꯤꯕꯗꯨ ꯃꯤ ꯇꯣꯡꯈꯤꯅꯨ, ꯃꯈꯣꯏ ꯂꯣꯏꯅꯃꯛ ꯇꯣꯡꯒꯗꯧꯔꯤꯕꯅꯤ, ꯃꯈꯣꯏ ꯃꯣꯏꯔꯥꯡꯈꯣꯝꯗ ꯆꯠꯀꯗꯧꯔꯤꯕꯅꯤ꯫ ꯃꯤꯁꯤꯡ ꯑꯗꯨ ꯂꯣꯏꯅꯃꯛ ꯀꯨꯝꯊꯍꯜꯂꯨ, ꯑꯩꯈꯣꯏ ꯃꯌꯥꯝ ꯑꯁꯤ ꯌꯥꯝꯃꯤ, ꯑꯗꯨꯅ ꯒꯥꯔꯤ ꯑꯗꯨꯗ ꯆꯜꯂꯣꯏ" ꯍꯥꯏꯅ ꯌꯥꯎꯔꯝꯂꯤꯕ ꯃꯤꯁꯤꯡ ꯑꯗꯨ ꯀꯨꯝꯊꯅꯕ ꯍꯥꯏꯔꯝꯃꯤ꯫ ꯊꯦꯝꯕꯨꯡꯅ, "ꯅꯈꯣꯏ ꯈꯔ ꯇꯣꯡꯒꯗꯕꯗꯨ ꯇꯣꯡꯉꯨ, ꯑꯁꯤꯗ ꯆꯟꯗ꯭ꯔꯕꯗꯤ ꯑꯇꯣꯞꯄ ꯒꯥꯔꯤ ꯑꯃꯗ ꯇꯣꯡꯉꯨ, ꯇꯣꯡꯂꯤꯕ ꯃꯤꯁꯤꯡ ꯑꯁꯤꯗꯤ ꯀꯨꯝꯍꯟꯕ ꯌꯥꯔꯣꯏ" ꯍꯥꯏꯅ ꯍꯥꯏꯔꯤ꯫ ꯑꯗꯨ ꯍꯥꯏꯔꯕꯁꯨ ꯃꯤꯑꯣꯏꯁꯤꯡ ꯑꯗꯨꯅ, "ꯂꯂꯣꯟꯕꯤꯁꯤꯡ ꯑꯁꯤꯗꯤ ꯑꯇꯣꯞꯄ ꯑꯔꯥꯛꯄ ꯑꯃꯗ ꯆꯠꯆꯈꯤꯖꯅꯤ, ꯑꯩꯈꯣꯏꯒꯤꯁꯤ ꯑꯊꯨꯕꯅꯤ, ꯑꯗꯨꯅ ꯃꯤꯁꯤꯡ ꯑꯁꯤ ꯀꯨꯝꯍꯟꯈ꯭ꯔꯣ, ꯑꯩꯈꯣꯏꯒꯤꯁꯤ ꯅꯪꯒꯤ ꯒꯥꯔꯤ ꯑꯁꯤ ꯇꯣꯡꯗꯕ ꯌꯥꯗꯕꯒꯤꯅꯤ" ꯍꯥꯏꯅ ꯃꯤꯁꯤꯡ ꯑꯗꯨ ꯅꯝꯗꯨꯅ ꯀꯨꯝꯍꯜꯂꯝꯃꯤ꯫ ꯊꯦꯝꯕꯨꯡꯁꯨ ꯃꯌꯥꯝ ꯑꯗꯨ ꯇꯣꯡꯂꯕꯁꯤꯕꯨ ꯆꯞ ꯃꯥꯟꯅꯩ, ꯂꯂꯣꯟꯕꯤꯁꯤꯡ ꯑꯗꯨꯅꯕꯨ ꯌꯥꯔꯕꯗꯤ ꯑꯗꯨꯃꯛ ꯀꯨꯝꯖꯔꯁꯅꯨ ꯍꯥꯏꯅ ꯈꯜꯂꯝꯃꯤ꯫ ꯂꯂꯣꯟꯕꯤꯁꯤꯡ ꯑꯗꯨ ꯂꯣꯏꯅ ꯀꯨꯝꯊꯔꯕ ꯇꯨꯡꯗ ꯃꯥꯅ ꯃꯥꯅ ꯊꯣꯛꯄ ꯑꯔꯥꯛ ꯑꯔꯥꯛꯄ ꯒꯥꯔꯤꯗ ꯇꯣꯡ ꯇꯣꯡꯗꯨꯅ ꯆꯠꯅꯈ꯭ꯔꯦ꯫ ꯃꯤꯁꯤꯡ ꯑꯗꯨ ꯑꯃꯠꯇ ꯂꯩꯇ꯭ꯔꯦ ꯍꯥꯏꯔꯕꯒꯤ ꯇꯨꯡꯗ ꯃꯤꯑꯣꯏꯁꯤꯡ ꯑꯗꯨꯅ ꯊꯦꯝꯕꯨꯡꯕꯨ ꯑꯃꯨꯛ ꯆꯠꯂꯣ ꯍꯥꯏꯅ ꯍꯥꯏꯔꯛꯂꯝꯃꯤ꯫ "ꯀꯩꯅꯣ, ꯅꯈꯣꯏ ꯃꯌꯥꯝ ꯇꯣꯡꯉꯔꯣꯏꯗ꯭ꯔꯣ? ꯅꯈꯣꯏ ꯇꯣꯡꯒꯅꯦꯅ ꯃꯤ ꯂꯣꯏ ꯊꯥꯗꯣꯛꯈ꯭ꯔꯤꯁꯤꯗꯤ ꯀꯃꯥꯏ ꯇꯧꯕ ꯑꯁꯤꯅ?" "ꯑꯦ, ꯇꯣꯡꯉꯣꯏ, ꯇꯣꯡꯉꯣꯏ, ꯆꯠꯂꯣ ꯌꯥꯔꯦ, ꯑꯇꯣꯞꯄ ꯑꯃꯨꯛ ꯊꯤꯔꯨꯔꯣ꯫ ꯑꯁ, ꯑꯩꯈꯣꯏ ꯉꯥꯛꯇ ꯁꯥꯟꯅꯍꯧꯈꯤꯒꯦ, ꯆꯠꯂꯣ, ꯆꯠꯂꯣ" ꯍꯥꯏꯔꯒ ꯃꯌꯥꯝ ꯑꯗꯨ ꯁ꯭ꯌꯥ ꯁ꯭ꯌꯥ ꯅꯣꯛꯇꯨꯅ ꯑꯃꯨꯛ ꯁꯥꯟꯅꯕꯔꯣꯝꯗ ꯃꯥꯏ ꯑꯣꯟꯁꯤꯟꯗꯨꯅ ꯂꯩꯅꯈꯤ꯫ ꯊꯦꯝꯕꯨꯡꯁꯨ ꯃꯈꯣꯏꯅ ꯇꯧꯔꯤꯕ ꯃꯑꯣꯡ ꯑꯗꯨꯗ ꯁꯥꯎꯔꯗꯨꯅ ꯒꯥꯔꯤ ꯑꯗꯨꯗꯒꯤ ꯀꯨꯝꯊꯗꯨꯅ, "ꯅꯈꯣꯏꯅ ꯇꯣꯡꯉꯣꯏꯗꯕ ꯑꯣꯏꯔꯒꯗꯤ ꯑꯩꯒꯤ ꯃꯤ ꯀꯔꯤꯒꯤ ꯊꯥꯗꯣꯛꯈ꯭ꯔꯤꯅꯣ? ꯅꯈꯣꯏꯒꯤꯁꯤ ꯑꯩꯕꯨ ꯎꯁꯤꯠꯇ꯭ꯔꯤꯕ꯭ꯔꯣ?" "ꯑꯦ, ꯅꯪꯕꯨ ꯀꯔꯤ ꯑꯣꯏꯗꯅ ꯑꯩꯈꯣꯏꯅ ꯎꯁꯤꯠꯇꯣꯏꯅꯣ?" "ꯍꯧꯖꯤꯛꯃꯛ, ꯍꯧꯖꯤꯛꯃꯛ ꯑꯩꯒꯤ ꯃꯤꯁꯤꯡꯗꯨ ꯌꯥꯝ ꯊꯨꯅ ꯀꯧꯒꯗꯕꯅꯤ, ꯅꯠꯇ꯭ꯔꯕꯗꯤ ꯅꯣꯏ ꯅꯥꯇꯩ ꯆꯥꯔꯣꯏ꯫" ꯑꯗꯨꯝꯅ ꯍꯥꯏꯔꯛꯂꯕꯁꯨ ꯅꯨꯄꯥꯁꯤꯡ ꯑꯗꯨ ꯀꯔꯦꯝꯅꯅ ꯑꯗꯨꯃꯛ ꯊꯦꯝꯕꯨꯡꯗ ꯅꯣꯛꯂꯤ꯫ "ꯅꯨꯄꯥ ꯑꯃꯅꯤ ꯁꯥꯗꯅ ꯉꯥꯡꯂꯤꯕꯅꯤꯅꯦ꯫ ꯌꯥꯝ ꯇꯥꯅꯤꯡꯗ꯭ꯔꯦ, ꯆꯠꯂꯣ, ꯆꯠꯂꯣ, ꯆꯠꯂꯣ꯫" ꯊꯦꯝꯕꯨꯡꯁꯨ ꯏ ꯀꯥꯔꯗꯨꯅ ꯅꯨꯄꯥ ꯑꯃꯒꯤ ꯃꯃꯥꯏꯗ ꯀꯤꯟꯅ ꯊꯤꯟꯖꯤꯜꯂꯛꯂꯝꯃꯤ꯫ ꯃꯌꯨꯝ ꯇꯝꯅ ꯂꯥꯛꯂꯤ, ꯑꯗꯨꯒ ꯋꯥꯈꯜ ꯅꯨꯡꯉꯥꯏꯇꯅ ꯃꯍꯥꯛꯀꯤ ꯅꯨꯄꯤꯗ ꯃꯍꯥꯛꯅ ꯄꯥꯎ ꯄꯨꯝꯅꯃꯛ ꯇꯝꯂꯝꯃꯤ꯫ ꯂꯩꯍꯥꯎꯁꯨ ꯉꯁꯤ ꯅꯨꯃꯤꯠꯀꯤ ꯗꯥꯎꯅꯤ ꯈꯜꯂꯨꯁꯦ, ꯌꯥꯔꯦ, ꯃꯤꯒ ꯃꯥꯟꯅꯕ ꯍꯧꯅꯗꯦ꯫ ꯉꯁꯤꯒꯤꯗꯤ ꯊꯕꯛꯇꯣ ꯄꯣꯊꯥꯔꯣ, ꯅꯁꯥꯗꯣ ꯇꯦꯟꯁꯟꯅ ꯌꯥꯗ꯭ꯔꯦ꯫ ꯊꯦꯝꯖꯤꯟꯐꯝ ꯊꯣꯛꯄꯒꯤ ꯑꯗꯨꯛ ꯊꯦꯝꯖꯤꯜꯂꯤꯕ ꯍꯥꯏꯕꯗꯨꯅꯤ꯫ ꯂꯩꯍꯥꯎꯁꯨ ꯑꯣꯟꯊꯣꯛꯅ ꯁꯥꯎꯅꯤꯡꯕ ꯍꯥꯏꯕꯗꯨ ꯑꯣꯏꯔꯤ꯫ ꯉꯥꯏꯍꯥꯛꯀꯤ ꯃꯇꯨꯡꯅꯤ ꯃꯌꯥꯝ ꯑꯗꯨ ꯊꯦꯝꯕꯨꯡꯒꯤ ꯃꯌꯨꯝꯗ ꯂꯥꯛꯏ꯫ ꯊꯦꯝꯕꯨꯡꯕꯨ ꯐꯨꯔꯒꯦ, ꯍꯥꯠꯂꯒꯦ ꯍꯥꯏꯕꯒꯤ ꯃꯑꯣꯡꯅꯤ꯫ ꯃꯤꯒꯤ ꯃꯄꯣꯠꯀ ꯍꯨꯔꯥꯜꯂꯨꯕ ꯃꯤꯒ ꯍꯥꯠꯂꯝꯕꯗꯨ ꯃꯉꯥꯏꯔꯦ꯫ ꯃꯌꯥꯝ ꯆꯪꯗꯨꯅ ꯍꯣꯛꯆꯤꯜꯂꯛꯄꯁꯤ ꯅꯨꯄꯥ ꯑꯃꯅ, "ꯊꯦꯝꯕꯨꯡ, ꯊꯦꯝꯕꯨꯡ! ꯂꯥꯎ, ꯂꯥꯎ, ꯌꯥꯝ ꯊꯨꯅ ꯊꯣꯛꯂꯛꯑꯣ ꯂꯥꯎ꯫ ꯅꯪꯅ ꯂꯩꯀꯥꯏꯁꯤꯗ ꯂꯩꯕ ꯃꯤꯁꯤꯡꯁꯤ ꯑꯃꯠꯇ ꯎꯁꯤꯠꯇ꯭ꯔꯦꯅꯦ꯫ ꯅꯪ ꯃꯉꯥꯏꯔꯦꯅꯦ ꯍꯥ ꯐꯥꯎꯔꯤꯁꯦ꯫ ꯂꯥꯎ, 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 ꯋꯥ ꯆꯞ ꯆꯥꯕꯤ ꯑꯃ ꯉꯥꯡꯅꯁꯤ ꯂꯥꯎ꯫" ꯊꯦꯝꯕꯨꯡꯗꯨ ꯏꯃꯨꯡꯗꯒꯤ ꯇꯞꯅ ꯊꯣꯛꯂꯛꯏ꯫ "ꯀꯩꯗꯧꯔꯒꯦ ꯇꯥꯈꯕ? ꯅꯪꯁꯤꯕꯣ ꯌꯦꯡꯒꯦꯅ ꯁꯨꯝ ꯌꯦꯡꯂꯛꯄꯅꯤ꯫ ꯂꯛꯆꯦꯟꯕ ꯒꯥꯔꯤ ꯑꯃ ꯑꯣꯏꯅ ꯅꯪꯉꯣꯟꯗ ꯂꯥꯂꯣꯟꯕꯤ ꯀꯌꯥ ꯇꯣꯡꯉꯤ, ꯑꯗꯨꯕꯨ ꯅꯪꯅ ꯃꯤꯑꯣꯏ ꯈꯔꯁꯤ ꯇꯣꯡꯍꯟꯅꯕꯒꯤꯗꯃꯛ ꯂꯥꯂꯣꯟꯕꯤꯁꯤꯡ ꯑꯗꯨ ꯀꯨꯝꯊꯍꯜꯂꯤꯕ ꯀꯩꯒꯤꯅꯣ? ꯉꯁꯤ ꯅꯣꯡꯃꯒꯤ ꯄꯩꯁꯥ ꯈꯔ ꯍꯦꯟꯅ ꯐꯪꯂꯕꯗꯤ ꯌꯥꯔꯦ ꯈꯟꯕꯒꯤꯔꯣ? ꯑꯗꯨꯝꯅ ꯇꯧꯒꯗꯕ ꯑꯣꯏꯔꯒꯗꯤ ꯈꯨꯜꯂꯛꯇ ꯀꯔꯤꯒꯤ ꯆꯦꯜꯂꯤꯕꯅꯣꯕ? ꯑꯗꯨꯒ ꯅꯪꯅ ꯇꯣꯡꯍꯟꯅꯤꯡꯉꯤꯕ ꯃꯤꯁꯤꯡꯗꯨ ꯅꯪꯉꯣꯟꯗ ꯇꯣꯡꯕꯤꯔꯛꯇ꯭ꯔꯀꯥꯟꯗꯅ ꯅꯪꯅ ꯃꯤꯁꯤꯡꯗꯨꯗ ꯐꯨꯔꯤꯕꯅ ꯀꯔꯤꯒꯤ? ꯅꯪ ꯀꯌꯥꯝ ꯀꯟꯕꯅꯣ ꯌꯦꯡꯒꯦ ꯂꯥꯛꯑꯣꯅꯦ꯫" ꯑꯩꯁꯨ ꯏ ꯀꯥꯗꯨꯅ ꯑꯃꯨꯛꯇꯅꯤ ꯊꯤꯜꯂꯨꯕ, ꯃꯈꯣꯏꯗ ꯑꯩꯅ ꯀꯥ ꯍꯦꯟꯅ ꯈꯨꯠ ꯊꯥꯈꯤꯕ ꯂꯩꯇꯦ꯫ ꯋꯥꯐꯝ ꯑꯁꯤ ꯊꯦꯝꯕꯨꯡꯅ ꯁꯨꯛꯂꯥꯟ ꯃꯈꯦꯛ ꯂꯥꯟꯗ꯭ꯔꯒꯁꯨ, ꯃꯌꯥꯝ ꯑꯗꯨꯅ ꯊꯦꯝꯕꯨꯡꯕꯨ ꯑꯔꯥꯟꯕ ꯇꯥꯍꯟꯅꯕ, ꯃꯍꯥꯛꯄꯨ ꯃꯍꯥꯛꯅ ꯇꯧꯔꯤꯕ ꯊꯕꯛ ꯑꯁꯤꯗꯒꯤ ꯇꯣꯛꯍꯟꯅꯕ ꯊꯑꯣꯏꯃꯛꯀꯤ ꯁꯤꯜꯂꯤꯕ ꯊꯧꯁꯤꯜꯅꯤ꯫ ꯃꯔꯝꯗꯤ ꯊꯦꯝꯕꯨꯡ ꯑꯁꯤ ꯁꯦꯟꯊꯨꯝ ꯇꯥꯟꯕ ꯌꯥꯝꯅ ꯀꯜꯂꯤ꯫ ꯃꯉꯣꯟꯗ ꯉꯁꯤ ꯅꯨꯃꯤꯠꯀꯤ ꯅꯃꯠ ꯃꯥꯡꯗꯅꯕ ꯍꯣꯠꯅꯕꯗ ꯏꯀꯥꯏ ꯏꯀꯤ ꯀꯔꯤꯁꯨ ꯈꯪꯗꯦ꯫ ꯃꯍꯥꯛꯅ ꯋꯥꯅ ꯍꯣꯠꯅꯖꯕ ꯑꯁꯤꯒꯤ ꯃꯄꯥꯜꯅ ꯃꯍꯥꯛꯅ ꯂꯟꯊꯨꯝ ꯂꯦꯞꯁꯤꯟꯕꯁꯨ ꯉꯝꯖꯔꯤꯕꯅꯤ꯫ ꯃꯁꯤꯃꯛꯅ ꯃꯌꯥꯝꯅ ꯃꯥꯕꯨ ꯀꯜꯂꯛꯄꯅꯤ꯫ ꯋꯥꯐꯝ ꯑꯁꯤ ꯊꯦꯝꯕꯨꯡꯅ ꯏꯔꯥꯟꯃꯛ ꯍꯦꯛ ꯂꯥꯟꯗ꯭ꯔꯒꯁꯨ, ꯑꯁꯤꯅꯤ, ꯑꯗꯨꯅꯤ, ꯑꯗꯥꯅꯤ ꯍꯥꯏꯅ ꯀꯥ ꯍꯦꯟꯅ ꯋꯥ ꯉꯥꯡꯕ ꯁꯛꯄ ꯍꯩꯗꯨꯅ ꯃꯍꯥꯛꯅ ꯑꯁꯤ ꯇꯧꯕꯅꯤ, ꯃꯈꯣꯏꯅ ꯑꯗꯨꯝꯅ ꯇꯧꯔꯛꯏ ꯍꯥꯏꯅ ꯂꯩꯈꯥꯏ ꯇꯥꯅ ꯍꯥꯏꯖꯕꯁꯨ ꯃꯍꯥꯛ ꯍꯩꯇꯦ꯫ "ꯍꯣꯏꯅꯦ, ꯅꯪꯅ ꯅꯪꯒꯤ ꯒꯥꯔꯤꯗꯨꯗ ꯃꯤ ꯇꯣꯡꯉꯨ ꯌꯥꯗꯦꯅ ꯅꯪꯅ ꯀꯤꯟꯅ ꯊꯤꯜꯂꯨꯕ ꯅꯠꯇ꯭ꯔꯣ? ꯑꯗꯨ ꯑꯣꯏꯔꯗꯤ ꯅꯪꯁꯨ ꯑꯃꯨꯛ ꯆꯥꯕ ꯇꯥꯔꯦꯗꯅ ꯍꯧꯖꯤꯛ," ꯍꯥꯏꯔꯗꯨꯅ ꯅꯨꯄꯥ ꯑꯗꯨꯅ ꯊꯦꯝꯕꯨꯡꯗ ꯐꯨꯒꯦ ꯍꯥꯏꯅ ꯆꯪꯁꯤꯜꯂꯛꯄꯗ ꯂꯩꯍꯥꯎ ꯑꯗꯨ, "ꯑꯃꯨꯛꯇ ꯉꯥꯏꯕꯤꯈꯣ ꯇꯥ ꯈꯥꯕ꯫ ꯃꯉꯣꯟꯗ ꯐꯨꯕꯤꯒꯅꯨ꯫ ꯑꯩ ꯋꯥꯔꯤꯗꯣ ꯐꯖꯅ ꯍꯥꯏꯖꯒꯦ," ꯍꯥꯏꯔꯒ ꯂꯩꯍꯥꯎꯅ ꯊꯦꯝꯕꯨꯡꯅ ꯍꯥꯏꯕ ꯍꯩꯇꯕ ꯑꯁꯦꯡꯕ ꯋꯥꯔꯤꯁꯤꯡ ꯑꯗꯨ ꯐꯖꯅ ꯃꯔꯤꯛ ꯆꯨꯝꯅ ꯂꯤꯒꯦ ꯍꯥꯏꯅ ꯇꯧꯏ꯫ ꯅꯨꯄꯥ ꯑꯃꯅ, "ꯋꯥꯐꯝꯁꯤꯗ ꯅꯪꯒꯤ ꯋꯥꯔꯤ ꯌꯥꯎꯗꯦ꯫ ꯃꯁꯤ ꯅꯨꯄꯥꯒꯤ ꯋꯥꯔꯤꯅꯤ꯫ ꯅꯨꯄꯤ ꯑꯉꯥꯡꯅ ꯆꯒꯠ ꯆꯒꯠ ꯌꯥꯎꯔꯛꯀꯅꯨ꯫" "ꯍꯣꯏ, ꯑꯩꯁꯨ ꯈꯪꯖꯩ, ꯋꯥꯔꯧꯕꯤꯔꯣꯏ꯫ ꯑꯆꯨꯝ ꯑꯔꯥꯟꯗꯣ ꯐꯖꯅ ꯑꯩꯒꯤ ꯅꯨꯄꯥ ꯑꯁꯤꯅ ꯍꯥꯏꯕ ꯍꯩꯇ꯭ꯔꯕꯅꯤꯅ ꯑꯩꯅ ꯈꯪꯕ ꯑꯣꯏꯕꯒꯤ ꯑꯩ ꯐꯖꯅ ꯍꯥꯏꯖꯒꯦ ꯇꯧꯕꯅꯤ꯫ ꯈꯨꯠ ꯁꯥ ꯌꯥꯎꯅꯔꯛꯄꯒꯤ ꯃꯇꯥꯡ ꯂꯥꯛꯄꯁꯤꯗꯗꯤ ꯑꯩꯁꯨ ꯑꯆꯨꯝꯕꯗꯣ ꯈꯪꯅ ꯈꯪꯅ ꯇꯨꯃꯤꯟꯅ ꯂꯩꯁꯤꯟꯕꯗꯣ ꯑꯩꯁꯨ ꯄꯥꯝꯗꯕꯒꯤ ꯐꯣꯡꯗꯣꯔꯛꯄꯅꯤ꯫" ꯅꯨꯄꯥ ꯑꯃꯅ ꯑꯃꯨꯛ, "ꯑꯗꯨ ꯑꯣꯏꯔꯕꯁꯨ ꯑꯆꯨꯝ ꯑꯔꯥꯟ ꯈꯪꯒꯦꯔꯥ ꯈꯪꯉꯣꯏꯔꯥ, ꯅꯨꯄꯥ ꯃꯁꯦꯟꯅ ꯁꯥꯟꯅꯕ ꯋꯥꯔꯤꯗ ꯈꯪꯉꯦ ꯍꯥꯏꯗꯨꯅꯁꯨ ꯅꯣꯏꯅ ꯍꯦꯛꯇ ꯌꯥꯎꯕ ꯌꯥꯗꯦ꯫ ꯅꯨꯄꯤ ꯑꯉꯥꯡꯅ ꯍꯦꯛꯇ ꯌꯥꯎꯕ ꯌꯥꯗꯦꯀꯣ꯫ ꯅꯨꯄꯤ ꯑꯉꯥꯡꯅ ꯍꯦꯛꯇ ꯌꯥꯎꯕ ꯌꯥꯗꯦ꯫" "ꯑꯣ, ꯅꯈꯣꯏꯒꯤꯁꯤꯗꯤ ꯑꯩꯒꯤ ꯑꯄꯪꯕ ꯅꯨꯄꯥꯁꯦ ꯃꯌꯥꯝ ꯆꯪꯗꯨꯅ ꯍꯥꯠꯂꯒꯦ ꯍꯥꯏꯅ ꯍꯦꯛꯇ ꯂꯥꯛꯄꯤꯔꯤꯕ꯭ꯔꯣ? ꯑꯆꯨꯝ ꯑꯔꯥꯟ ꯈꯪꯗꯕꯒꯤ ꯑꯣꯏꯔꯒꯗꯤ ꯈꯪꯅꯕ ꯐꯖꯅ ꯍꯥꯏꯒꯦ ꯍꯥꯏꯖꯔꯤ꯫ ꯃꯁꯤꯁꯨ ꯇꯥꯕꯤꯔꯣꯏ ꯍꯥꯏꯅ ꯑꯆꯨꯝ ꯑꯔꯥꯟ ꯀꯔꯤꯁꯨ ꯊꯤꯗꯅ ꯍꯦꯛꯇ ꯅꯈꯣꯏꯅ ꯑꯩꯒꯤ ꯅꯨꯄꯥꯗ ꯈꯨꯠ ꯊꯥꯕꯗꯣ ꯂꯩꯍꯥꯎ ꯑꯩꯅ ꯂꯩꯔꯤꯉꯩꯗ ꯑꯣꯏꯊꯣꯛꯇꯕꯅꯤ꯫ ꯅꯈꯣꯏꯅ ꯈꯜꯂꯤꯕꯨ ꯅꯈꯣꯏꯗꯒꯤ ꯃꯥꯅ ꯍꯦꯟꯈ꯭ꯔꯦ꯫ ꯍꯦꯟꯕ ꯌꯥꯔꯣꯏꯁꯤꯔꯣ? ꯅꯁꯥ ꯅꯁꯥꯒꯤ ꯅꯊꯧꯗꯅꯦ ꯊꯕꯛ ꯆꯤꯜꯍꯟꯗꯨꯅ ꯂꯩꯌꯨ꯫ ꯊꯧ ꯂꯩꯇꯕꯒꯤ ꯊꯧ ꯀꯣꯏꯊꯤ ꯊꯤꯔꯒ ꯀꯅꯥꯅ ꯀꯩꯗꯧꯔꯤ, ꯀꯅꯥꯅ ꯀꯩꯗꯧꯔꯤ ꯍꯥꯏꯅ ꯃꯤꯒꯤ ꯑꯐꯕ ꯌꯦꯡꯂꯒꯅꯦ ꯀꯂꯛ ꯀꯟꯖꯥꯎꯅꯕꯇ ꯉꯥꯏꯗꯨꯅ ꯂꯩꯒꯅꯨ꯫ ꯅꯨꯄꯤ ꯑꯃ ꯑꯣꯏꯔꯒ ꯑꯁꯨꯛ ꯌꯥꯝꯅ ꯆꯤꯟ ꯀꯜꯂꯤꯁꯤ ꯀꯩꯒꯤꯅꯣ? ꯅꯨꯄꯤꯅꯤ ꯀꯥꯏꯅ ꯌꯧ ꯌꯧ ꯍꯦꯛ ꯂꯥꯎꯔꯗꯅ꯫ ꯌꯧ ꯌꯧ ꯂꯥꯎꯕ ꯍꯥꯏꯗꯤ ꯀꯩꯅꯣ? ꯂꯩꯕꯥꯛ ꯃꯆꯥ ꯇꯥꯕ ꯃꯤꯗꯅꯦ ꯂꯩꯕꯥꯛ ꯃꯆꯥ ꯇꯥꯅ ꯋꯥ ꯉꯥꯡꯕ, ꯑꯗꯨꯒ ꯈꯣꯡꯌꯥꯒꯤ ꯎꯐꯨꯟꯒꯨꯝꯕ ꯃꯤꯗꯅꯦ ꯈꯣꯡꯌꯥꯒꯤ ꯎꯐꯨꯟꯒꯨꯝꯅ ꯉꯥꯡꯕ, ꯃꯁꯦ ꯃꯍꯧꯁꯥꯅꯤ꯫ ꯅꯈꯣꯏ ꯁꯤꯗ ꯂꯥꯛꯂꯤꯕ ꯃꯤꯑꯣꯏꯁꯤꯡꯁꯤꯗ ꯕꯦꯕꯥꯔ ꯇꯧꯅꯤꯡꯉꯥꯏ ꯀꯅꯥ ꯌꯥꯎꯔꯤꯒꯦ? ꯃꯤꯔꯣꯜ ꯉꯥꯡꯕ ꯀꯅꯥ ꯌꯥꯎꯔꯤꯒꯦ? ꯌꯥꯔꯦ, ꯃꯌꯥꯝ ꯍꯟꯕꯤꯈ꯭ꯔꯣ꯫ ꯃꯁꯤꯗꯒꯤ ꯃꯈꯥ ꯇꯥꯅ ꯃꯌꯥꯝ ꯁꯥꯡꯊꯅꯔꯕꯗꯤꯅꯦ, ꯋꯥ ꯌꯥꯝꯅ ꯆꯥꯎꯊꯣꯛꯅꯔꯅꯤ꯫ ꯃꯤꯒꯤ ꯅꯨꯡꯉꯥꯏꯕ ꯌꯦꯡꯂꯒꯅꯦ, ꯀꯂꯛꯇꯨꯅ ꯍꯤꯡꯕ ꯄꯨꯟꯁꯤꯗꯣ, ꯁꯦꯟ ꯐꯅ ꯌꯥꯝ ꯄꯥꯏꯔꯕꯁꯨ ꯅꯨꯡꯉꯥꯏꯕ ꯁꯨꯛꯉꯝ ꯉꯝꯂꯣꯏ꯫ ꯅꯁꯥꯒꯤ ꯂꯩꯖꯕ ꯈꯔꯅ ꯄꯦꯟꯊꯣꯛꯅ ꯂꯩꯕ ꯇꯝꯃꯨ, ꯃꯗꯨꯗꯒꯤ ꯍꯦꯟꯅ ꯅꯨꯡꯉꯥꯏꯕ ꯂꯩꯇꯕꯅꯤ꯫" ꯃꯤꯑꯣꯏꯁꯤꯡ ꯑꯗꯨ ꯂꯣꯏꯅ ꯆꯠꯅꯈ꯭ꯔꯕꯗ ꯂꯩꯍꯥꯎꯗꯨ ꯄꯦꯟꯗꯅ ꯊꯦꯝꯕꯨꯡꯗ ꯍꯥꯏꯔꯛꯏ, "ꯅꯨꯄꯥ ꯅꯪꯁꯨꯅꯦ, ꯅꯨꯄꯥ ꯈꯖꯤꯛꯇꯪꯗꯤ ꯊꯣꯛꯄ ꯌꯥꯕꯅꯤ꯫ ꯃꯈꯣꯏ ꯃꯌꯥꯝꯅ ꯉꯥꯡꯂꯛꯂꯤꯕꯗꯨꯗ ꯅꯪꯒꯤ ꯋꯥꯔꯤꯁꯤꯡꯗꯣ, ꯑꯁꯦꯡꯕ ꯑꯆꯨꯝꯕꯗꯣ ꯂꯣꯏꯅ ꯍꯥꯏꯕ ꯀꯩꯗꯧꯕꯒꯦꯕ? ꯅꯪꯅ ꯀꯤꯜ ꯑꯃꯨꯛꯇꯪ ꯊꯤꯜꯂꯨꯕꯅꯤ, ꯃꯌꯥꯝ ꯐꯨꯕ ꯅꯠꯇꯦ ꯍꯥꯏꯔꯒ ꯇꯨꯃꯤꯟꯅ ꯁꯨꯝ ꯂꯩꯗꯨꯕꯨ ꯀꯩꯒꯤꯅꯣꯕ?" "ꯑꯁ, ꯑꯩ ꯉꯥꯡꯅꯕ ꯇꯜꯂꯦꯃꯤ ꯃꯣꯏꯒ꯫" "ꯍꯣꯏ, ꯍꯣꯏ, ꯇꯟꯅꯤ, ꯇꯟꯅꯤ꯫ ꯍꯧꯖꯤꯛꯁꯦ ꯑꯩꯈꯣꯏ ꯑꯅꯤꯒꯤ ꯄꯨꯟꯁꯤꯁꯦ ꯌꯥꯝꯅ ꯂꯨꯔꯦ꯫ ꯑꯩ ꯑꯆꯨꯝ ꯑꯔꯥꯟ ꯂꯣꯏꯅꯃꯛ ꯈꯪꯂꯕꯅꯤ꯫ ꯀꯅꯥꯅ ꯑꯩꯈꯣꯏꯗ ꯀꯔꯤ ꯇꯧꯔꯤ, ꯑꯩꯈꯣꯏꯒꯤ ꯄꯨꯟꯁꯤ ꯈꯣꯡꯊꯥꯡꯁꯦ ꯀꯌꯥꯃꯨꯛ ꯌꯥꯝꯅ ꯂꯨꯔꯦ ꯍꯥꯏꯕꯗꯣ ꯑꯩ ꯂꯣꯏꯅ ꯃꯨꯟꯅ ꯊꯤꯖꯤꯜꯂꯕꯅꯤ꯫ ꯃꯐꯝ ꯑꯁꯤꯗ ꯑꯩꯈꯣꯏ ꯀꯨꯏꯅ ꯂꯩꯕ ꯌꯥꯗ꯭ꯔꯦ꯫ ꯃꯐꯝ ꯑꯁꯤꯗ ꯍꯦꯛ ꯀꯨꯏꯅ ꯂꯩꯔꯤ ꯃꯈꯩꯅꯦ, ꯑꯋꯥꯕ ꯏꯐꯨꯠꯀꯤ ꯀꯣꯝ ꯑꯁꯤꯗꯒꯤ ꯑꯩꯈꯣꯏ ꯑꯅꯤ ꯀꯥꯈꯠꯄ ꯁꯨꯡꯉꯝ ꯉꯝꯂꯔꯣꯏ꯫ ꯑꯗꯨꯅ ꯑꯩꯈꯣꯏ ꯑꯅꯤ ꯃꯐꯝ ꯑꯃ, ꯂꯝ ꯑꯃ ꯌꯦꯡꯗꯨꯅꯅꯦ, ꯌꯨꯝ ꯁꯥꯗꯨꯅ ꯍꯣꯡꯗꯣꯛꯅꯕ ꯇꯧꯁꯦ꯫" "ꯀꯩꯅꯣ? ꯀꯅꯥꯅ ꯀꯩꯗꯧꯔꯝꯃꯒꯦ? ꯀꯩ ꯀꯩ ꯇꯧꯕꯅꯣꯗꯣ ꯑꯩꯉꯣꯟꯗ ꯐꯖꯅ ꯑꯃꯨꯛꯇ ꯍꯥꯏꯌꯨꯗꯅ꯫" "ꯍꯥꯏꯔꯕꯁꯨ ꯑꯩ ꯀꯣꯟꯅ ꯑꯗꯨꯝ ꯍꯥꯏꯔꯛꯑꯒꯦ꯫ ꯍꯧꯖꯤꯛꯅꯦ, ꯑꯩꯈꯣꯏꯒꯤ ꯌꯥꯀꯥ ꯌꯦꯡꯗꯨꯅ ꯑꯩꯈꯣꯏꯒꯤ ꯈꯣꯡꯊꯥꯡ ꯈꯨꯗꯤꯡꯗ ꯁꯦꯟꯅꯗꯨꯅ ꯂꯩꯔꯤꯕꯁꯦ ꯏꯃꯨꯡ ꯑꯃꯠꯇꯅ ꯅꯠꯇꯦ꯫ ꯑꯗꯨꯅ ꯋꯥꯔꯤ ꯁꯥꯟꯅꯕꯁꯨ ꯌꯥꯝꯅ ꯂꯨꯏ꯫ ꯍꯧꯖꯤꯛ ꯑꯩꯈꯣꯏꯅꯤꯅ ꯇꯧꯒꯗꯕ ꯍꯥꯏꯕꯕꯨꯅꯦ, ꯁꯦꯟ ꯊꯨꯝ ꯀꯟꯅ ꯇꯥꯟꯕ, ꯇꯥꯜꯂꯤꯕꯁꯤꯗꯒꯤ ꯍꯦꯟꯅ ꯀꯟꯅ ꯇꯥꯟꯕꯗꯨꯅꯤ꯫ ꯑꯩꯁꯨ ꯃꯅꯤꯡꯒꯤ ꯏꯆꯦꯅ ꯐꯝꯂꯝꯕ ꯗꯨꯀꯥꯟꯗꯣ, ꯃꯗꯨꯗ ꯃꯇꯝ ꯈꯔ ꯐꯝꯃꯣ ꯍꯥꯏ꯫ ꯃꯇꯝ ꯈꯔ ꯑꯗꯨꯝ ꯀꯥꯟꯅꯕ꯭ꯔꯥ ꯍꯥꯏꯅ ꯌꯦꯡꯒꯦ꯫" ꯂꯩꯍꯥꯎꯗꯣ ꯑꯍꯨꯝꯁꯨꯕꯤ ꯃꯆꯦ ꯑꯗꯨꯅ ꯐꯝꯂꯝꯕ ꯗꯨꯀꯥꯟ ꯑꯗꯨ ꯃꯥꯅ ꯐꯝꯃꯤ꯫ ꯃꯆꯦ ꯑꯗꯨꯗꯤ ꯑꯇꯣꯞꯄ ꯗꯨꯀꯥꯟ ꯑꯃ ꯍꯣꯡꯗꯣꯛꯇꯨꯅ ꯆꯥꯎꯅ ꯁꯥꯗꯨꯅ ꯂꯩꯈ꯭ꯔꯕꯅꯤ꯫ ꯗꯨꯀꯥꯟ ꯑꯗꯨ ꯀ꯭ꯋꯥꯒꯤ ꯗꯨꯀꯥꯟꯅꯤ꯫ ꯑꯗꯨꯝꯅ ꯄꯥꯟ ꯗꯨꯀꯥꯟꯒ ꯐꯝꯒꯠꯂꯛꯄꯁꯤꯗꯗꯤ ꯃꯁꯥꯗꯣ ꯏꯍꯩꯗꯤ ꯍꯩꯅꯖꯗ꯭ꯔꯦ꯫ ꯆꯍꯤ 25-6ꯇ ꯉꯥꯏꯔꯤꯕ ꯃꯍꯥꯛꯁꯤ ꯆꯍꯤ 40ꯒꯤ ꯕꯦꯁꯇꯅꯤ ꯃꯍꯥꯛꯅ ꯍꯧꯖꯤꯛ ꯁꯥꯒꯠꯂꯤꯕꯁꯤ꯫ ꯑꯣꯟꯊꯣꯛꯅꯁꯨ ꯅꯣꯛꯅꯤꯡꯕ ꯍꯥꯏꯕꯗꯨ ꯑꯣꯏꯔꯦ ꯂꯩꯍꯥꯎꯅ ꯗꯨꯀꯥꯟ ꯑꯗꯨꯗ ꯂꯩꯔꯤꯕ ꯃꯑꯣꯡ ꯑꯁꯤ꯫ ꯐꯥꯒꯤꯅꯒ ꯄꯨꯁꯤꯜꯂꯦ꯫ ꯐꯥꯒꯤ ꯄꯨꯔꯕ ꯃꯇꯧ ꯑꯗꯨꯒ ꯑꯍꯟ ꯁꯥꯒꯠꯂꯤꯕ ꯃꯑꯣꯡ ꯑꯗꯨꯒ ꯌꯦꯡꯕꯗꯁꯨ ꯑꯣꯟꯊꯣꯛꯅ ꯅꯣꯛꯅꯤꯡꯕ ꯍꯥꯏꯕꯗꯨ ꯑꯣꯏꯔꯦ꯫ ꯃꯉꯣꯟꯗ ꯃꯍꯥꯛꯀꯤ ꯕꯦꯁ ꯅꯠꯇ꯭ꯔꯒ ꯃꯉꯣꯟꯗꯒꯤ ꯈꯔ ꯍꯟꯕ ꯅꯨꯄꯥꯁꯤꯡ ꯂꯥꯛꯂꯒꯅ ꯃꯍꯥꯛꯅ "ꯏꯕꯨꯡꯉꯣ" ꯍꯥꯏꯅꯃꯛ ꯍꯦꯛꯇ ꯀꯧꯁꯤꯜꯂꯤ꯫ ꯅꯣꯡꯃꯒꯤ ꯅꯨꯃꯤꯠꯅꯤ꯫ ꯑꯉꯥꯡ ꯃꯆꯥ ꯉꯥꯎꯁꯤꯟꯅꯕ ꯏꯟꯈꯠꯂꯛꯄ ꯑꯉꯥꯡ ꯑꯃ ꯑꯅꯤ ꯃꯍꯥꯛꯀꯤ ꯗꯨꯀꯥꯟ ꯑꯗꯨꯗ ꯀ꯭ꯋꯥ ꯆꯥꯕ ꯂꯥꯛꯂꯤ꯫ ꯑꯉꯥꯡꯁꯤꯡ ꯑꯗꯨ ꯆꯍꯤ 17, 18ꯒꯤ ꯕꯦꯁ ꯑꯣꯏꯒꯅꯤ꯫ ꯏꯅꯦ, ꯀ꯭ꯋꯥꯗꯣ ꯑꯍꯨꯝꯗ ꯁꯦꯝꯕꯤꯌꯨ꯫ ꯂꯩꯍꯥꯎꯅ, "ꯀꯩꯅꯣꯅꯦ ꯃꯥꯏꯁꯤꯕꯣ? ꯊꯛꯏꯕ ꯍꯥꯏꯗꯣ ꯑꯣꯏꯔ ꯃꯥꯜꯂꯦ꯫ ꯑꯉꯥꯡꯁꯤꯡꯁꯦ ꯉꯁꯤꯗꯤ ꯁꯥꯟꯅꯒꯦꯀꯣ꯫" ꯏꯕꯨꯡꯉꯣ, ꯀ꯭ꯋꯥ ꯁꯦꯝꯕꯒ ꯂꯥꯏꯔꯤ꯫ ꯅꯪꯅ ꯅꯍꯥꯟ ꯑꯩꯒꯤ ꯄꯛꯁꯤꯗꯒꯤ ꯍꯨꯝꯈꯤꯕ ꯂꯨꯄꯥ 600ꯇꯣ ꯑꯃꯨꯛꯇ ꯄꯨꯊꯣꯛꯑꯒ ꯄꯤꯔꯝꯃꯨ꯫ ꯄꯥꯈꯪ ꯃꯆꯥ ꯑꯃ ꯑꯣꯏꯔꯒ ꯀꯔꯤꯒꯤꯅꯣ ꯅꯈꯨꯠ ꯅꯁꯥꯗꯣ ꯌꯥꯝ ꯁꯥꯡꯉꯤꯗꯨꯕꯣ? ꯅꯣꯏ ꯑꯗꯨꯃꯥꯏꯅ ꯇꯧꯒꯗꯕ ꯑꯣꯏꯔꯒꯗꯤꯅꯦ, ꯀ꯭ꯋꯥ ꯆꯥꯕꯒ ꯑꯝꯇ ꯂꯥꯛꯄꯤꯒꯅꯨ꯫ ꯃꯇꯨꯡ ꯂꯥꯛꯇ꯭ꯔꯁꯨ ꯇꯣꯛꯑꯣ, ꯅꯍꯥꯟꯒꯤ ꯄꯩꯁꯥꯗꯨꯇ ꯄꯤꯔꯝꯃꯨ꯫ ꯅꯨꯄꯥ ꯃꯆꯥ ꯑꯗꯨ ꯃꯃꯥꯟꯅꯕ ꯑꯅꯤ ꯑꯃꯒꯁꯨ ꯂꯣꯏꯅꯅ ꯂꯥꯛꯂꯤꯕꯅꯤ꯫ ꯂꯩꯍꯥꯎꯅ ꯍꯥꯏꯔꯛꯂꯤꯕ ꯋꯥꯐꯝ ꯑꯗꯨꯗ ꯃꯍꯥꯛꯇꯤ ꯃꯃꯤꯠ ꯃꯅꯥ ꯑꯗꯨ ꯆꯞ ꯌꯨꯡꯈꯠꯈ꯭ꯔꯦ꯫ ꯀꯔꯤꯅꯣ ꯈꯪꯗ꯭ꯔꯦ ꯃꯍꯥꯛ꯫ ꯏꯅꯦ, ꯀꯩꯅꯣ ꯏꯅꯦꯅ ꯍꯥꯏꯗꯨꯕꯣ? ꯑꯩ ꯑꯣꯏꯔꯝꯃꯣꯏꯌꯦ꯫ ꯀꯩꯅꯣꯅꯦ ꯑꯩꯕꯨ? ꯏꯕꯨꯡꯉꯣ, ꯅꯪꯅꯦ, ꯅꯪꯅꯦ ꯍꯥꯏꯔꯤꯕꯁꯦ ꯃꯁꯛ ꯃꯨꯟꯅ ꯈꯪꯍꯧꯔꯕꯅꯤ꯫ ꯅꯁꯛ ꯁꯛꯇꯥꯗꯨꯒ ꯒꯨꯂꯤ ꯆꯥꯕ ꯍꯦꯛ ꯃꯥꯜꯂꯗꯅ ꯅꯈꯨꯠ ꯅꯁꯥꯗꯣ ꯌꯥꯝ ꯁꯥꯡꯉꯤꯗꯨꯕꯨ ꯀꯩꯒꯤꯅꯣꯕ? ꯅꯨꯄꯥ ꯃꯆꯥ ꯑꯗꯨ ꯑꯔꯣꯏꯕꯤꯗ ꯁꯥꯎꯒꯠꯂꯛꯏ꯫ ꯍꯦꯔꯥ ꯏꯅꯦ, ꯀꯔꯤꯅꯣꯗ ꯏꯅꯦꯅ ꯍꯥꯏꯗꯨꯕꯣ? ꯑꯩ ꯅꯠꯇꯦ ꯍꯥꯏꯔꯦꯗꯅ꯫ ꯃꯃꯥꯟꯅꯕ ꯑꯅꯤ ꯑꯗꯨꯅ, "ꯑꯁ ꯚꯥꯏ, ꯀꯩꯅꯣ ꯍꯥꯏꯁꯤꯕꯣ? ꯅꯪꯕꯨ ꯇꯧꯔꯨꯔꯕ꯭ꯔꯣ?" ꯑꯁ, ꯀꯩꯅꯣꯗ ꯚꯥꯏ, ꯑꯩ ꯀꯩꯁꯨ ꯇꯧꯗꯦꯃꯤ꯫ ꯑꯁ, ꯀꯔꯤꯅꯣ ꯑꯩꯕꯨ ꯉꯁꯤ ꯂꯥꯏꯕꯛꯁꯤꯕꯣ? ꯄꯪꯁꯤꯟꯅꯗꯅ ꯂꯩꯒꯅꯨꯅꯦ, ꯑꯩꯅ ꯍꯥꯏꯔꯤꯁꯦ꯫ ꯑꯁ, ꯑꯩ ꯒ꯭ꯌꯥꯟ ꯇꯥꯁꯤꯜꯂꯛꯇ꯭ꯔꯦꯗ꯫ ꯑꯁ, ꯏ ꯀꯥꯕꯅꯁꯨ ꯂꯣꯏꯔꯦꯗ ꯑꯩ꯫ ꯏꯅꯦ, ꯅꯪ ꯃꯤꯗꯣ ꯑꯣꯟꯅꯔꯝꯒꯅꯤꯗ꯫ ꯑꯃꯨꯛꯇ ꯃꯨꯟꯅ ꯈꯜꯂꯨꯗ ꯏꯅꯦ ꯅꯪꯕꯣ꯫ ꯑꯩ ꯈꯨꯠꯀꯁꯦ ꯃꯔꯦꯡ ꯃꯔꯦꯡ ꯆꯠꯂꯦꯗ ꯑꯩ꯫ ꯅꯨꯄꯥ ꯃꯆꯥ ꯑꯗꯨꯒꯤ ꯃꯑꯣꯡ ꯑꯗꯨꯗ ꯂꯩꯍꯥꯎ ꯑꯗꯨ ꯐꯥꯛ ꯐꯥꯛ ꯅꯣꯛꯊꯣꯔꯛꯏ꯫ ꯅꯪꯕꯨ ꯊꯀꯣꯛꯄ ꯐꯔꯕꯣ? ꯅꯪ ꯊꯀꯣꯛꯄꯗꯨꯗ ꯏꯅꯦꯅ ꯐꯥꯒꯤ ꯇꯧꯕꯅꯤꯅꯦ꯫ ꯅꯪꯕꯨ ꯌꯥꯝ ꯁꯥꯎꯔꯕ꯭ꯔꯣ? ꯍꯥ? ꯀꯩꯅꯣ ꯍꯥꯏꯁꯤꯕꯣ? ꯏꯅꯦꯅ ꯍꯥꯏꯗꯨꯕꯨ ꯑꯩ ꯊꯀꯣꯛꯄ ꯐꯅꯕꯅꯦꯕ? ꯍꯥꯏꯔꯒ ꯅꯨꯄꯥ ꯃꯆꯥ ꯑꯍꯨꯝ ꯑꯗꯨ ꯌꯦꯡꯅꯩ꯫ ꯑꯗꯨꯒ ꯑꯃꯅ ꯑꯃꯗ ꯄꯣꯞ ꯄꯣꯞ ꯊꯥꯅꯗꯨꯅ ꯄꯨꯛꯂꯤ ꯄꯥꯏꯕ ꯃꯈꯩ ꯅꯣꯛꯂꯤ꯫ ꯂꯩꯍꯥꯎꯁꯨ ꯉꯁꯥꯏ ꯃꯈꯩ ꯅꯣꯛꯄ ꯈꯥꯡꯅ ꯑꯋꯣꯏꯕꯃꯛꯀꯤ ꯃꯥꯟꯅꯕ ꯍꯥꯏꯔꯤꯕ ꯃꯌꯥꯝ ꯑꯗꯨ ꯅꯤꯡꯁꯤꯡ ꯅꯤꯡꯁꯤꯡꯅ ꯃꯈꯣꯏ ꯃꯔꯤ ꯑꯗꯨ ꯄꯨꯜꯂꯞ ꯅꯣꯛꯂꯤ꯫ ꯏꯅꯦ ꯅꯪꯁꯤꯗꯤ ꯂꯤꯂꯥ ꯌꯥꯎꯒꯗꯧꯕ ꯃꯤꯅꯤꯅꯦ꯫ ꯑꯗꯨꯁꯨ ꯐꯠꯇꯕꯤ, ꯕꯥꯂꯩꯕꯤꯒꯨꯝꯕ ꯁꯥꯒꯗꯕ꯫ ꯑꯩꯈꯣꯏꯗꯤ ꯑꯁꯦꯡꯕꯕꯨ ꯃꯥꯜꯂꯨꯔꯗ ꯂꯋꯥꯏꯒꯤ ꯁꯝꯒꯁꯤ ꯌꯨꯡꯉꯨꯔꯕꯅꯤ ꯑꯩꯗꯤ꯫ ꯅꯣꯡꯃꯒꯤ ꯅꯨꯃꯤꯠ ꯑꯃꯁꯨꯅꯤ ꯂꯩꯍꯥꯎ ꯑꯗꯨ ꯌꯨꯝꯒꯤ ꯊꯕꯛ ꯏꯪꯈꯥꯡꯁꯤꯡ ꯑꯗꯨ ꯁꯤꯠ ꯅꯥꯟꯅ ꯂꯣꯏꯁꯤꯜꯂꯒ ꯃꯆꯥꯅꯨꯄꯤ ꯑꯗꯨꯕꯨ ꯁ꯭ꯀꯨꯜ ꯊꯥꯗꯨꯅ ꯃꯆꯥꯅꯨꯄꯥ ꯑꯄꯤꯛꯄ ꯑꯗꯨ ꯄꯨꯔꯒ ꯗꯨꯀꯥꯟꯗ ꯍꯥꯊꯨ ꯍꯥꯊꯨ ꯂꯥꯛꯏ꯫ ꯉꯥꯏꯍꯥꯛꯀꯤ ꯃꯇꯨꯡ ꯃꯈꯣꯏꯒ ꯂꯧ ꯎꯕꯗ ꯆꯌꯦꯠꯅꯈꯤꯕꯤ ꯃꯟꯗꯣꯝꯆꯥ ꯑꯗꯨꯒꯤ ꯃꯆꯥꯅꯨꯄꯤ ꯑꯗꯨ ꯂꯩꯍꯥꯎꯒꯤ ꯗꯨꯀꯥꯟ ꯑꯗꯨꯗ ꯂꯥꯛꯏ꯫ "ꯏꯅꯝꯃ!" "ꯍꯩꯃꯥ, ꯂꯤꯟꯊꯣꯏ, ꯅꯪ ꯂꯥꯛꯏꯕ꯭ꯔꯣ? ꯐꯝꯃꯨ, ꯐꯝꯃꯨ꯫ ꯀꯩ ꯆꯥꯒꯦꯒꯦ ꯏꯅꯝꯃꯩ ꯗꯨꯀꯥꯟꯁꯤꯗꯒꯤ?" "ꯀꯩꯁꯨ ꯆꯥꯅꯤꯡꯗꯦꯗ ꯏꯅꯝꯃ꯫ ꯑꯩ ꯁꯤꯗ ꯏꯝꯕ꯭ꯔꯣꯏꯗꯔꯤ ꯇꯝꯕ ꯆꯠꯂꯨꯕꯅꯤ, ꯁꯨꯝ ꯆꯪꯂꯛꯄꯅꯤꯗ꯫" "ꯉꯥꯏꯍꯥꯛ ꯐꯝꯃꯨꯀꯣ, ꯏꯅꯝꯃ ꯁꯤꯁꯤꯡꯁꯦ ꯑꯝꯇ ꯌꯥꯡꯈꯠꯈꯤꯒꯦ꯫ ꯑꯕꯨꯡꯉꯣ, ꯂꯥꯛꯑꯣ, ꯅꯦꯅꯦꯗ ꯂꯥꯛꯑꯣ꯫" ꯀꯔꯤ ꯁꯔꯧꯕꯨ ꯁꯤꯟꯅꯗꯨꯅ ꯂꯥꯛꯂꯤꯕꯅꯣ ꯈꯪꯗꯦ, ꯐꯅ ꯀꯨꯏꯅ ꯂꯤꯟꯊꯣꯏ ꯑꯗꯨ ꯂꯩꯍꯥꯎꯒꯤ ꯃꯅꯥꯛ ꯑꯗꯨꯗ ꯐꯝꯗꯨꯅ ꯑꯗꯨꯃꯛ ꯂꯩ꯫ ꯗꯨꯀꯥꯟ ꯑꯗꯨꯗ ꯄꯣꯠ ꯂꯩꯕ ꯃꯤꯁꯨ ꯑꯃꯨꯛ ꯍꯦꯛ ꯂꯥꯛꯏ, ꯑꯃꯨꯛ ꯍꯦꯛ ꯆꯠꯈꯤ, ꯃꯔꯤ ꯃꯔꯤ ꯑꯁꯨꯝ ꯂꯥꯛꯏ꯫ ꯉꯥꯏꯍꯥꯛꯀꯤ ꯃꯇꯨꯡꯗ ꯉꯧꯔꯤ ꯐꯩꯔꯤ ꯇꯧꯕ ꯃꯤꯅ ꯍꯦꯛ ꯍꯦꯛ ꯂꯛꯅꯒꯟꯕ ꯅꯨꯄꯥ ꯑꯃꯁꯨ ꯂꯥꯛꯏ꯫ "ꯂꯩꯍꯥꯎ, ꯁꯛ ꯐꯖꯕꯤ, ꯀ꯭ꯋꯥꯗꯣ ꯃꯔꯤꯗ ꯁꯦꯝꯃꯛꯎꯗꯅ꯫" ꯅꯨꯄꯥ ꯑꯗꯨꯗꯤ ꯑꯉꯥꯎ ꯑꯐꯩꯅꯦ ꯍꯥꯏꯅ ꯂꯝꯕꯤ ꯆꯠꯄꯗꯁꯨ ꯑꯉꯥꯡꯅ ꯃꯤꯅ ꯄꯪꯂꯛꯇ ꯂꯛꯅꯅꯕ ꯃꯊꯣꯡ ꯃꯔꯝ ꯈꯪꯗꯕ ꯅꯨꯄꯥꯅꯤ꯫ ꯂꯩꯍꯥꯎꯅ ꯀꯔꯤꯁꯨ ꯈꯜꯂꯨꯕ ꯇꯧꯗꯦ꯫ ꯁꯛ ꯐꯖꯕꯤ ꯍꯥꯏꯔꯕꯁꯨ, ꯑꯃ ꯍꯥꯏꯔꯕꯁꯨ, ꯃꯥꯅꯕꯨ ꯍꯥꯏꯔꯕꯗꯤ꯫ "ꯑꯦ, ꯂꯩꯍꯥꯎ, ꯅꯪꯒꯤ ꯅꯥꯀꯟꯗ ꯂꯩꯁꯥꯕꯤ ꯃꯁꯛ ꯐꯖꯕꯤ ꯑꯃ ꯂꯩꯔꯦꯅꯦ꯫ ꯑꯁ, ꯑꯁꯤꯗꯤ ꯑꯩ ꯄꯥꯝꯃꯦꯕꯣ꯫" "ꯑꯁꯤ ꯄꯥꯝꯃꯦꯕ? ꯍꯣꯏ, ꯍꯣꯏ, ꯅꯪ ꯄꯥꯝꯃꯦ ꯍꯥꯏꯔꯤꯅꯦ ꯁꯤꯅ꯫ ꯀꯃꯥꯏꯅ ꯇꯧꯕꯅꯣ?" "ꯑꯁ, ꯏꯅꯝꯃꯁꯤꯃ꯫" ꯍꯥꯏꯔꯒ ꯂꯤꯟꯊꯣꯏ ꯑꯗꯨ ꯐꯨꯛ ꯍꯧꯒꯠꯇꯨꯅ ꯃꯌꯨꯝꯗ ꯆꯠꯈ꯭ꯔꯦ꯫ ꯂꯩꯍꯥꯎꯁꯨ ꯏꯉꯛ ꯉꯛꯅ ꯀꯔꯤꯅꯣ ꯍꯥꯏꯅ ꯈꯜꯂꯒ ꯌꯦꯡꯗꯨꯅ ꯂꯩꯍꯧꯏ꯫ ꯅꯨꯃꯤꯠ ꯇꯥꯗ꯭ꯔꯤꯉꯩ ꯂꯩꯍꯥꯎ ꯑꯗꯨꯁꯨ ꯗꯨꯀꯥꯟ ꯑꯗꯨ ꯉꯟꯅ ꯂꯣꯏꯁꯤꯟꯗꯨꯅ ꯃꯌꯨꯝꯗ ꯍꯜꯂꯛꯂꯦ꯫ ꯃꯄꯨꯔꯣꯏꯕꯅ ꯍꯦꯛ ꯍꯜꯂꯛꯄꯗ ꯆꯥꯛ ꯏꯁꯤꯡ ꯑꯗꯨ ꯆꯥꯕ ꯌꯥꯅꯅꯕ ꯊꯣꯡꯅꯅꯕ ꯀꯟꯅ ꯁꯦꯝ ꯁꯥꯔꯤ꯫ ꯏꯈꯪ ꯈꯪꯍꯧꯗꯅ ꯂꯤꯟꯊꯣꯏꯒꯤ ꯃꯃꯥ, ꯃꯄꯥ ꯑꯃꯗꯤ ꯂꯤꯟꯊꯣꯏꯒꯤ ꯃꯅꯥꯎꯅꯨꯄꯥꯒ ꯂꯣꯏꯅꯅ ꯆꯩꯇꯨꯞ ꯋꯥꯇꯨꯞ ꯄꯥꯏꯗꯨꯅ ꯂꯩꯍꯥꯎꯒꯤ ꯃꯌꯨꯝꯗ ꯂꯥꯛꯂꯦ꯫ ꯑꯗꯨꯒ ꯊꯣꯡ ꯑꯗꯨꯗ ꯆꯩ ꯑꯗꯨꯅ ꯐꯥꯛ ꯐꯥꯛ ꯀꯟꯗꯨꯅ ꯃꯄꯥꯟꯗ ꯊꯣꯛꯂꯛꯑꯣ ꯍꯥꯏꯅ ꯀꯧꯊꯣꯛꯂꯦ꯫ ꯂꯩꯍꯥꯎꯁꯨ ꯏꯉꯛ ꯉꯛꯅ ꯊꯣꯡ ꯑꯗꯨ ꯍꯥꯡꯗꯣꯛꯇꯨꯅ ꯊꯣꯛꯂꯛꯏ꯫ "ꯏꯟꯗꯣꯝꯆꯥ, ꯀꯩꯗꯧꯅꯕ ꯌꯥꯎꯔꯒꯦ?" ꯂꯤꯟꯊꯣꯏꯒꯤ ꯃꯃꯥꯅꯤ ꯍꯥꯏꯔꯤꯕ ꯃꯟꯗꯣꯝꯆꯥ ꯑꯗꯨꯅ, "ꯅꯪꯅ ꯑꯩꯒꯤ ꯏꯆꯥꯅꯨꯄꯤ ꯂꯩꯁꯥꯕꯤ ꯂꯩꯈꯣꯛꯇ ꯄꯣꯝꯂꯤꯕꯤ ꯑꯁꯤꯕꯨ ꯂꯨꯛꯃꯥꯏꯗ ꯍꯥꯞꯇꯨꯅ ꯑꯉꯥꯎ ꯑꯐꯩ ꯃꯥꯟꯕ ꯅꯨꯄꯥ ꯑꯃꯗ ꯌꯣꯟꯊꯣꯛꯀꯦ ꯇꯧꯏ ꯍꯥꯏꯅꯦ꯫ ꯅꯪꯒꯨꯝꯕ ꯄꯥꯟ ꯗꯨꯀꯥꯟ ꯐꯝꯂꯒ ꯃꯊꯣꯡ ꯃꯔꯝ ꯈꯪꯗꯅ ꯁꯦꯟ ꯇꯥꯟꯕꯗꯣ, ꯑꯗꯨꯝꯅ ꯑꯩꯒꯤ ꯏꯆꯥꯁꯨ ꯑꯣꯏꯍꯟꯒꯦ ꯍꯥꯏꯅ ꯅꯤꯡꯂꯤꯕ꯭ꯔꯣ?" "ꯀꯔꯤ ꯃꯇꯥꯡꯒꯤ ꯑꯣꯏꯔꯕꯅꯣ, ꯏꯟꯗꯣꯝꯆꯥ? ꯑꯩ ꯃꯊꯣꯡ ꯃꯔꯝ ꯑꯝꯇ ꯈꯪꯗ꯭ꯔꯦ꯫ ꯋꯥꯗꯣ ꯑꯝꯇ ꯐꯖꯅ ꯍꯥꯏꯌꯣ꯫" "ꯈꯪꯁꯤꯟꯅꯗꯕꯒ ꯁꯥꯏꯌꯦ꯫ ꯅꯀꯣꯛꯀꯤ ꯅꯁꯝꯁꯦ ꯇꯞ ꯇꯥꯃꯈꯩ ꯐꯣꯏꯔꯒ ꯈꯪꯒꯗꯕꯅꯤ" ꯍꯥꯏꯔꯒ ꯃꯁꯝ ꯑꯗꯨꯗ ꯇꯥꯞ ꯂꯥꯝꯃꯤ꯫ ꯑꯗꯨꯒ ꯐꯠ ꯆꯤꯡꯗꯨꯅ ꯃꯈꯨꯠ ꯑꯗꯨꯗ ꯁꯝ ꯈꯨꯕꯥꯝ ꯑꯃ ꯄꯥꯏꯔꯒ, "ꯈꯪꯉꯕ꯭ꯔꯥ? ꯁꯤ ꯑꯣꯏꯔꯗꯤ ꯈꯪꯉꯕ꯭ꯔꯣ? ꯋꯥꯈꯜ ꯈꯟꯕ ꯉꯝꯂꯕ꯭ꯔꯕ?" ꯂꯤꯟꯊꯣꯏꯗꯨꯁꯨ ꯂꯥꯛꯏ꯫ "ꯀꯔꯤꯅꯣ ꯈꯪꯁꯤꯟꯅꯗꯕꯒ ꯁꯥꯔꯗꯅ? ꯑꯉꯥꯎ ꯑꯐꯩ ꯅꯨꯄꯥꯗꯨꯗ ꯑꯩꯕꯨ ꯊꯥꯖꯒꯦ ꯇꯧꯔꯤ ꯅꯠꯇ꯭ꯔꯣ ꯅꯪꯅ?" ꯍꯥꯏꯔꯒ ꯂꯩꯍꯥꯎꯒꯤ ꯃꯈꯖꯥꯏ ꯑꯗꯨꯗ ꯈꯨꯄꯥꯛꯅ ꯊꯥꯏ꯫ ꯃꯃꯥ ꯃꯆꯥ ꯑꯅꯤ ꯆꯪꯗꯨꯅ ꯂꯩꯍꯥꯎ ꯑꯗꯨꯗ ꯍꯦꯛꯇ ꯁꯝ ꯐꯣꯏꯕ ꯍꯧꯔꯤ꯫ ꯂꯤꯟꯊꯣꯏꯒꯤ ꯃꯄꯥ ꯑꯃꯗꯤ ꯂꯤꯟꯊꯣꯏꯒꯤ ꯃꯕꯨꯡꯅ ꯎꯇꯨꯞ ꯋꯥꯇꯨꯞ ꯑꯗꯨꯅ ꯂꯩꯍꯥꯎꯒꯤ ꯌꯨꯝ ꯑꯗꯨꯗ ꯗꯣꯡ ꯗꯣꯡ ꯊꯤꯟꯗꯨꯅ ꯌꯨꯝ ꯑꯗꯨ ꯃꯩ ꯊꯥꯗꯣꯛꯀꯅꯤ, ꯃꯤꯒꯤ ꯃꯆꯥꯅꯨꯄꯤ ꯂꯩꯁꯥꯕꯤꯕꯨ ꯌꯣꯟꯊꯣꯛꯀꯦ ꯇꯧꯔꯝꯕ ꯃꯩ ꯂꯣꯏꯅ ꯇꯨꯝꯅ ꯊꯥꯗꯣꯛꯀꯗꯕꯅꯤ ꯍꯥꯏꯅ ꯙꯝꯀꯥ ꯇꯧ ꯇꯧꯗꯨꯅ ꯎꯇꯨꯞ ꯋꯥꯇꯨꯞ ꯑꯗꯨꯅ ꯌꯨꯝ ꯑꯗꯨꯒꯤ ꯐꯛꯂꯥꯡ ꯑꯗꯨꯗ ꯌꯩ ꯌꯩꯗꯨꯅ ꯃꯌꯥꯝꯗ ꯈꯪꯍꯟꯅꯕ ꯂꯥꯎ ꯂꯥꯎꯗꯨꯅ ꯉꯥꯡꯂꯤ꯫ ꯂꯩꯍꯥꯎ ꯑꯗꯨꯗ ꯑꯗꯨꯝꯅ ꯑꯅꯤ ꯆꯪꯗꯨꯅ ꯁꯝ ꯐꯣꯏꯗꯨꯅ ꯐꯨ ꯆꯩꯗꯨꯅ ꯇꯧꯔꯤꯕ ꯑꯗꯨ ꯃꯅꯦꯝꯄꯣꯛ ꯑꯃꯗꯤ ꯃꯆꯟꯅꯨꯄꯤ ꯑꯗꯨꯁꯨ ꯎꯔꯤꯕꯅꯤ꯫ ꯃꯈꯣꯏ ꯑꯅꯤꯁꯨ ꯈꯥꯝꯗꯣꯛꯇꯦ꯫ ꯇꯨꯃꯤꯟꯅ ꯅꯨꯡꯉꯥꯏꯇꯕ ꯁꯥꯗꯨꯅ ꯇꯣꯛꯎ ꯇꯣꯛꯎ ꯍꯥꯏꯅ ꯃꯅꯥꯛ ꯑꯗꯨꯗ ꯑꯗꯨꯃꯛ ꯂꯦꯞꯇꯨꯅ ꯂꯩ꯫ ꯂꯩꯍꯥꯎ ꯑꯗꯨ ꯈꯥ ꯆꯤꯛꯏ꯫ ꯃꯅꯦꯝ ꯑꯗꯨꯅ ꯃꯍꯥꯛꯄꯨ ꯊꯃꯣꯏ ꯁꯦꯡꯅ ꯅꯨꯡꯁꯤꯕꯤꯔꯦ ꯍꯥꯏꯅ ꯈꯜꯂꯨꯕꯗꯨ ꯑꯔꯦꯝꯕ ꯑꯣꯏꯔꯝꯂꯦ꯫ ꯂꯩꯍꯥꯎ ꯀꯟꯅꯅꯕꯒꯤꯗꯃꯛ ꯂꯩꯀꯥꯏꯒꯤ ꯃꯤꯁꯨ ꯑꯗꯨꯃꯛ ꯂꯥꯛꯇꯕꯗꯤ ꯅꯠꯇꯦ꯫ ꯑꯗꯨꯕꯨ ꯃꯕꯨꯡꯒ ꯃꯄꯥꯒ ꯆꯪꯗꯨꯅ ꯂꯝꯕꯤ ꯑꯗꯨꯗ ꯊꯠꯇꯨꯅ ꯀꯅꯥ ꯑꯃꯠꯇ ꯆꯪꯍꯟꯗꯅ ꯃꯃꯥ ꯃꯆꯥ ꯑꯅꯤ ꯑꯗꯨꯅ ꯄꯦꯟꯅ ꯂꯩꯍꯥꯎ ꯑꯗꯨꯕꯨ ꯐꯨꯍꯜꯂꯤꯕꯅꯤ꯫ ꯃꯅꯨꯡ ꯑꯗꯨꯗ ꯂꯩꯔꯤꯕꯗꯨꯗꯤ ꯊꯦꯝꯕꯨꯡꯒꯤ ꯃꯃꯥ ꯇꯣꯝꯕꯤ ꯑꯃꯗꯤ ꯊꯦꯝꯕꯨꯡꯒꯤ ꯃꯆꯟꯅꯨꯄꯤ ꯑꯅꯤꯗꯨꯇꯅꯤ꯫ ꯃꯈꯣꯏ ꯑꯅꯤꯅ ꯀꯟꯒꯦ ꯍꯥꯏꯔꯕꯗꯤ ꯏꯔꯥꯏ ꯂꯥꯏꯅ ꯍꯦꯛꯇ ꯀꯟꯕ ꯌꯥꯕꯅꯤ꯫ ꯑꯗꯨꯕꯨ ꯀꯟꯗꯦ꯫ ꯃꯍꯥꯛꯀꯤꯗꯃꯛ ꯀꯅꯥꯁꯨ ꯂꯩꯇ꯭ꯔꯕꯁꯨ ꯃꯍꯥꯛ ꯃꯇꯣꯝꯇꯅ ꯑꯔꯩꯕ ꯊꯧꯅꯥ ꯂꯤꯡꯖꯦꯜ ꯄꯨꯊꯣꯛꯇꯨꯅ ꯑꯔꯩꯕ ꯊꯧꯅꯥ ꯂꯤꯡꯖꯦꯜ ꯄꯨꯊꯣꯛꯇꯨꯅ ꯃꯨꯛꯈꯠꯂꯒ ꯃꯈꯨꯠ ꯅꯥꯝꯃ ꯑꯗꯨ ꯀꯣꯠꯈꯠꯇꯨꯅ ꯃꯟꯗꯣꯝꯆꯥ ꯑꯗꯨꯒꯤ ꯃꯉꯛꯁꯝꯗ ꯆꯞꯇꯨꯅ ꯊꯝꯃꯤ꯫ ꯑꯗꯨꯒ ꯃꯈꯨꯠ ꯅꯥꯝꯃ ꯑꯗꯨꯅ ꯂꯩꯁꯥꯕꯤ ꯑꯗꯨꯒꯤ ꯃꯁꯝꯗ ꯈꯨꯗꯥꯡ ꯑꯗꯨ ꯌꯦꯠꯇꯨꯅ ꯃꯈꯣꯏ ꯑꯅꯤꯃꯛ ꯆꯞꯇꯨꯅ ꯃꯍꯥꯛꯅ ꯂꯣꯏꯅ ꯐꯥꯖꯤꯟꯗꯨꯅ ꯊꯝꯈ꯭ꯔꯦ꯫ ꯂꯤꯟꯊꯣꯏꯒꯤ ꯃꯄꯥ ꯑꯗꯨ ꯊꯣꯡꯒꯥꯜꯗ ꯂꯥꯎꯔꯤ꯫ ꯂꯨꯄꯥ 500 ꯆꯠꯄꯤ ꯃꯔꯤ ꯃꯉꯥ ꯄꯥꯏꯗꯨꯅ ꯄꯩꯁꯥ ꯑꯗꯨ ꯑꯃꯨꯛ ꯍꯟꯅ ꯊꯤ ꯊꯤꯗꯨꯅ ꯂꯩꯍꯥꯎ ꯑꯗꯨꯕꯨ ꯂꯩꯒꯦ, ꯂꯨꯄꯥ ꯀꯌꯥꯅ ꯌꯥꯒꯗꯒꯦ? ꯂꯩꯒꯦ, ꯂꯩꯒꯦ ꯍꯥꯏꯅ ꯊꯣꯡꯒꯥꯜ ꯑꯗꯨꯗ ꯀꯣꯏꯂꯥꯎ ꯂꯥꯎꯔꯤ꯫ ꯂꯩꯍꯥꯎ ꯑꯗꯨ ꯑꯅꯤ ꯑꯗꯨꯗ ꯆꯞꯂꯝꯕꯗꯨ ꯇꯔꯪ ꯆꯠꯅ ꯃꯍꯥꯛ ꯃꯃꯤꯠꯇꯒꯤ ꯃꯄꯤ ꯏꯔꯥꯁꯨ ꯆꯦꯜꯂꯤ꯫ ꯑꯗꯨꯒ ꯃꯍꯥꯛꯅ ꯇꯔꯪ ꯆꯠꯂꯤꯉꯩ ꯃꯃꯥ ꯃꯆꯥ ꯑꯗꯨꯅ ꯑꯃꯨꯛ ꯑꯣꯟꯈꯠꯂꯛꯇꯨꯅ ꯃꯉꯣꯟꯗ ꯃꯁꯝ ꯑꯗꯨꯕꯨ ꯑꯃꯨꯛ ꯍꯟꯅ ꯇꯞ ꯇꯥꯅ ꯐꯣꯏꯔꯝꯃꯤ꯫ ꯂꯩꯍꯥꯎ ꯑꯗꯨ ꯀꯔꯤꯁꯨ ꯊꯦꯡꯂꯨꯗ꯭ꯔꯦ, ꯑꯗꯨꯃꯛ ꯃꯈꯣꯏꯅ ꯄꯦꯟꯅꯕ ꯐꯣꯏꯍꯜꯂꯦ꯫ ꯃꯍꯥꯛꯀꯤ ꯄꯥꯡꯒꯜ ꯊꯧꯅꯥ ꯄꯨꯝꯅꯃꯛ ꯃꯥꯡꯈ꯭ꯔꯦ꯫ ꯃꯍꯥꯛꯀꯤ ꯏꯖꯠꯄꯨ ꯀꯔꯤꯁꯨ ꯂꯩꯇꯅ ꯑꯗꯨꯝꯅ ꯃꯄꯥ ꯁꯛꯂꯕ ꯃꯀꯨꯕꯣꯛ ꯑꯗꯨꯅ ꯑꯗꯨꯝꯅ ꯉꯥꯡꯕ ꯃꯍꯥꯛꯀꯤ ꯊꯃꯣꯏꯗ ꯃꯁꯤꯡ ꯈꯪꯗꯕ ꯇꯥꯁꯣꯟ ꯀꯌꯥꯃꯔꯨꯝ ꯑꯃꯅ ꯊꯤꯟꯈ꯭ꯔꯦ꯫ ꯏꯖꯠꯀꯤꯗꯃꯛꯇ ꯃꯍꯥꯛꯅ ꯉꯁꯤ ꯐꯥꯎꯕꯗ ꯑꯁꯤ ꯌꯧꯕ ꯆꯩꯅꯥ ꯑꯁꯤ ꯈꯥꯡꯗꯨꯅ ꯂꯩꯔꯛꯂꯤꯕꯅꯤ꯫ ꯑꯗꯨꯕꯨ ꯉꯁꯤꯒꯤ ꯃꯤꯀꯨꯞ ꯑꯁꯤ ꯃꯍꯥꯛꯀꯤ ꯊꯃꯣꯏꯗ ꯈ꯭ꯋꯥꯏꯗꯒꯤ ꯄꯦꯟꯗꯕ ꯄꯨꯟꯁꯤꯒꯤ ꯇꯥꯡꯀꯛ ꯍꯥꯏꯕꯗꯨ ꯑꯣꯏꯔꯦ꯫ ꯂꯩꯍꯥꯎ ꯑꯗꯨꯗ ꯃꯈꯣꯏꯅ ꯐꯨꯔꯤꯕꯗꯨ ꯌꯥꯝꯅ ꯍꯦꯟꯅ ꯁꯣꯛꯄ ꯐꯤꯕꯝ ꯑꯣꯏꯔꯛꯄꯅ ꯃꯌꯥꯝ ꯑꯗꯨ ꯌꯦꯡꯕ ꯉꯝꯂꯛꯇꯕꯗꯒꯤ ꯆꯦꯟꯁꯤꯜꯂꯛꯇꯨꯅ ꯃꯌꯥꯝ ꯑꯗꯨꯅ ꯂꯩꯍꯥꯎ ꯑꯗꯨꯕꯨ ꯀꯟꯕꯤꯔꯝꯃꯤ꯫ ꯂꯩꯍꯥꯎ ꯑꯗꯨ ꯇꯔꯪ ꯆꯠꯅ ꯃꯅꯤꯡꯗ ꯂꯩꯔꯤꯕ ꯄꯨꯈ꯭ꯔꯤ ꯑꯗꯨꯒꯤ ꯃꯅꯥꯛꯇ ꯇꯞꯅ ꯇꯞꯅ ꯆꯠꯂꯤ꯫ ꯄꯨꯈ꯭ꯔꯤ ꯑꯗꯨꯒꯤ ꯈꯔꯥꯗ ꯇꯞꯅ ꯀꯨꯝꯊꯩ꯫ ꯑꯗꯨꯒ ꯃꯈꯨꯠꯇ ꯏꯁꯤꯡ ꯈꯨꯖꯣꯛ ꯑꯃ ꯄꯥꯏꯗꯨꯅ ꯀꯣꯔꯧꯍꯟꯕ ꯏꯄꯥꯗ ꯃꯍꯥꯛꯅ ꯀꯠꯆꯔꯤ꯫ "ꯑꯩꯅ ꯁꯣꯏꯕꯅꯤ, ꯏꯄꯥ ꯏꯕꯨꯡꯉꯣ꯫ ꯅꯃꯣꯝ ꯂꯥꯟꯈ꯭ꯔꯦ꯫ ꯑꯩꯒꯤꯅꯤ ꯍꯥꯏꯅ ꯇꯝꯕꯤꯔꯝꯂꯤꯕ ꯑꯄꯤꯛꯄ ꯁꯪꯁꯥꯔ ꯑꯁꯤꯗ ꯑꯩꯅ ꯍꯤꯡꯗꯅ ꯇꯥꯏꯕꯪꯄꯥꯟꯒꯤ ꯆꯠꯅꯕꯤ ꯑꯃ ꯑꯣꯏꯅ ꯑꯩꯒꯤ ꯆꯤꯕꯥꯜ ꯑꯁꯤꯗꯒꯤ ꯐꯥꯒꯤꯒꯤ ꯋꯥꯍꯩ ꯈꯔ ꯈꯟꯊꯗꯅ ꯊꯣꯛꯈ꯭ꯔꯦ꯫ ꯑꯩꯒꯤ ꯆꯤꯕꯥꯜ ꯑꯁꯤꯗꯒꯤ ꯈꯟꯊꯗꯕ ꯋꯥꯍꯩ ꯈꯔ ꯊꯣꯛꯈ꯭ꯔꯦ꯫ ꯑꯩ ꯑꯁꯤꯕꯨ ꯇꯥꯏꯕꯪ ꯃꯤꯑꯣꯏꯕ ꯅꯠꯇꯕ꯭ꯔꯥ? ꯑꯩ ꯑꯁꯤꯕꯨ ꯀꯔꯤꯒꯨꯝꯕ ꯈꯣꯡꯐꯝ ꯃꯆꯦꯠ ꯑꯃ ꯐꯥꯎꯕ ꯃꯆꯤꯟ ꯃꯆꯤꯟ ꯑꯃ ꯐꯥꯎꯕ ꯁꯣꯏꯕ ꯌꯥꯗꯕ꯭ꯔꯥ? ꯑꯗꯨꯝ ꯑꯣꯏꯗꯨꯅꯁꯨ ꯑꯩꯅ ꯁꯣꯏꯈ꯭ꯔꯤꯕꯗꯨꯕꯨ ꯀꯌꯥꯃꯨꯛ ꯌꯥꯝꯅ ꯁꯣꯏꯕꯅꯣ? ꯉꯁꯤ ꯑꯩꯒꯤ ꯃꯤꯠꯃꯥꯡꯗ ꯎꯔꯤꯕ ꯑꯩꯒꯤ ꯏꯖꯠ ꯀꯔꯤꯁꯨ ꯂꯩꯇꯅ ꯈꯜꯂꯤꯕ ꯃꯍꯥꯛꯁꯦ ꯅꯆꯥ ꯑꯩꯅ ꯀꯔꯤꯁꯨ ꯇꯧꯕꯗꯤ ꯉꯝꯗꯦ꯫ ꯑꯗꯨꯕꯨ ꯏꯁꯣꯔ, ꯅꯍꯥꯛꯅ ꯑꯆꯨꯝꯕ ꯋꯥꯌꯦꯜ ꯄꯤꯕꯤꯔꯛꯎꯀꯣ꯫ ꯂꯩꯍꯥꯎ ꯀꯧꯕꯤ ꯑꯈꯥꯡ ꯀꯟꯕꯤ ꯑꯩꯁꯦ ꯉꯁꯤꯗꯤ ꯃꯤꯠꯀꯤ ꯄꯤ ꯈꯥꯡꯕ ꯉꯝꯗ꯭ꯔꯦ꯫ ꯋꯥꯔꯤ ꯑꯁꯤꯒꯤ ꯑꯔꯣꯏꯕ ꯁꯔꯨꯛꯁꯨ ꯃꯌꯥꯝꯅ ꯉꯥꯏꯕꯤꯔꯝꯃꯨ꯫ ꯉꯁꯤꯒꯤ ꯑꯣꯏꯅꯗꯤ ꯃꯌꯥꯝꯒꯤ ꯃꯐꯝꯗꯒꯤ ꯀꯥꯏꯅꯅꯕꯒꯤ ꯌꯥꯊꯪ ꯅꯤꯖꯔꯤ꯫